ꯈꯨꯔꯨꯝꯖꯔꯤ꯫ ꯏꯃꯦꯖ ꯄꯥꯎꯗꯝ ꯃꯤꯠꯌꯦꯡ ꯇꯥꯕꯤꯔꯤꯕ ꯈ꯭ꯋꯥꯏ ꯄꯨꯝꯅꯃꯛꯄꯨ ꯑꯍꯥꯟꯕꯃꯛꯇꯗ ꯈꯦꯇ꯭ꯔꯤꯃꯌꯨꯝ ꯃꯣꯅꯤꯟꯗ꯭ꯔꯣꯅ ꯇꯔꯥꯝꯅ ꯑꯣꯛꯆꯔꯤ꯫ ꯉꯁꯤꯒꯤ ꯃꯔꯨꯑꯣꯏꯕ ꯄꯥꯎ꯫ 19ꯁꯨꯕ The Great June Uprising Unity Dayꯒꯤ ꯊꯧꯔꯝ ꯄꯥꯡꯊꯣꯛꯈ꯭ꯔꯦ꯫ NPPꯅ ꯁꯔꯀꯥꯔ ꯁꯧꯒꯠꯄ ꯇꯣꯛꯈꯤꯕꯗꯨ ꯌꯥꯁꯤꯟꯅꯕ ꯇꯧꯔꯣꯏ ꯍꯥꯏꯅ MLA L ꯖꯌꯟꯇꯀꯨꯃꯥꯔꯅ ꯍꯥꯏꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯣꯜ ꯃꯥꯏꯟꯁꯤꯡꯒꯤ ꯑꯣꯛꯁꯟ ꯉꯁꯤ ꯂꯣꯟꯆ ꯇꯧꯈ꯭ꯔꯦ꯫ ꯍꯧꯖꯤꯛ ꯉꯁꯤꯒꯤ ꯃꯄꯨꯡ ꯑꯣꯏꯕ ꯄꯥꯎ ꯑꯃꯨꯛ ꯂꯧꯕꯤꯔꯁꯤ꯫ ꯏꯪ 2001ꯒꯤ ꯖꯨꯟ 18ꯗ ꯂꯝꯗꯝ ꯑꯁꯤꯒꯤ ꯃꯤꯌꯥꯝꯅ ꯍꯧꯅꯔꯨꯕ ꯇꯧꯗꯅ ꯍꯧꯔꯛꯈꯤꯕ ꯃꯤꯌꯥꯝꯒꯤ ꯉꯝꯈꯩ ꯀꯥꯏꯕ ꯌꯥꯔꯣꯏ ꯍꯥꯏꯕ ꯏꯍꯧꯗ ꯊꯋꯥꯏꯅ ꯄꯣꯟꯊꯥ ꯄꯤꯈꯤꯕ ꯑꯊꯧꯕ ꯑꯊꯧꯕꯤꯁꯤꯡꯒꯤ ꯃꯐꯝꯗ ꯍꯩꯀꯠ ꯂꯩꯀꯠ ꯇꯝꯗꯨꯅ ꯑꯃꯗꯤ ꯏꯀꯥꯏ ꯈꯨꯝꯅꯕ ꯎꯠꯄꯒꯤ ꯅꯤꯡꯁꯤꯡ ꯊꯧꯔꯝ ꯆꯍꯤ ꯈꯨꯗꯤꯡꯒꯤ ꯂꯦꯞꯇꯅ ꯄꯥꯡꯊꯣꯛꯄꯒꯨꯝ, The Observation Committee 19 The Great June Uprising Unity Day 2020ꯅ ꯁꯤꯟꯗꯨꯅ ꯑꯊꯧꯕꯁꯤꯡꯒꯤ ꯌꯥꯇꯥꯐꯝ ꯑꯣꯏꯔꯤꯕ ꯀꯦꯀ꯭ꯔꯨꯄꯥꯠꯇ 19ꯁꯨꯕ The Great June Uprising Unity Dayꯒꯤ ꯊꯧꯔꯝ ꯉꯁꯤ ꯄꯥꯡꯊꯣꯛꯈ꯭ꯔꯦ꯫ ꯃꯅꯤꯄꯨꯔꯒꯤ ꯑꯄꯨꯟꯕꯒꯤ ꯁꯛꯇꯝ ꯉꯥꯛꯅꯕ ꯉꯝꯈꯩ ꯀꯟꯅꯕꯒꯤꯗꯃꯛ ꯑꯊꯧꯕ ꯑꯊꯧꯕꯤ 18ꯅ ꯌꯥꯇꯥꯐꯝ ꯑꯣꯏꯈꯤꯕ ꯀꯦꯀ꯭ꯔꯨꯄꯥꯠꯇ ꯄꯥꯡꯊꯣꯛꯈꯤꯕ ꯊꯧꯔꯝ ꯑꯗꯨ ꯑꯌꯨꯛ ꯄꯨꯡ 5ꯗꯒꯤ ꯌꯥꯀꯥꯏꯔꯣꯜ ꯁꯛꯇꯨꯅ ꯍꯧꯗꯣꯛꯈꯤ꯫ ꯑꯌꯨꯛ ꯄꯨꯡ 7ꯇ ꯂꯥꯏꯅꯤꯡ ꯂꯥꯏꯁꯣꯟꯒꯤ ꯊꯧꯔꯝ ꯄꯥꯡꯊꯣꯛꯇꯨꯅ ꯂꯩꯈꯤꯗ꯭ꯔꯕ ꯑꯊꯧꯕ ꯑꯊꯧꯕꯤꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯑꯃꯗꯤ ꯍꯩꯀꯠ ꯂꯩꯀꯠ ꯇꯝꯗꯨꯅ ꯏꯀꯥꯏ ꯈꯨꯝꯅꯕ ꯎꯠꯈꯤ꯫ ꯊꯧꯔꯝ ꯑꯗꯨꯒ ꯃꯔꯤ ꯂꯩꯅꯅ ꯑꯣꯕꯖꯔꯕꯦꯁꯟ ꯀꯃꯤꯇꯤꯒꯤ ꯆꯦꯌꯔꯃꯦꯟ ꯁꯨꯅꯤꯜ ꯀꯔꯥꯝꯅ ꯐꯣꯡꯗꯣꯛꯈꯤꯕꯗ, ꯆꯍꯤ 19 ꯆꯨꯞꯅ The Great June Uprising Day ꯄꯥꯂꯟ ꯇꯧꯗꯨꯅ ꯂꯥꯛꯂꯤ꯫ ꯄꯥꯂꯟ ꯇꯧꯕꯒꯤ ꯅꯨꯡꯒꯤ ꯑꯣꯏꯕ ꯋꯥꯐꯝꯗꯤ ꯂꯝꯗꯝ ꯑꯁꯤꯗ ꯏꯪ 2001ꯒꯤ NSCN-IM ꯑꯃꯗꯤ ꯒꯚꯔꯟꯃꯦꯟꯠ ꯑꯣꯐ ꯏꯟꯗꯤꯌꯥꯒ ꯕꯦꯡꯀꯣꯛꯇ ꯇꯧꯈꯤꯕ ꯁꯤꯖꯐꯥꯌꯔ ꯑꯦꯒ꯭ꯔꯤꯃꯦꯟꯠ ꯑꯗꯨꯗ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯐꯝ ꯌꯥꯎꯔꯛꯄꯗꯒꯤ ꯃꯅꯤꯄꯨꯔ ꯃꯤꯌꯥꯝꯅ ꯍꯧꯅꯕ ꯂꯩꯇꯅ ꯍꯧꯔꯛꯄꯗꯒꯤ ꯃꯤꯑꯣꯏ 18ꯒꯤ ꯄꯨꯟꯁꯤ ꯃꯥꯡꯈꯤ꯫ ꯃꯁꯤꯗ ꯅꯠꯇꯅ ꯃꯃꯥꯡꯗꯁꯨ ꯉꯝꯈꯩꯒꯤ ꯏꯍꯧꯅ ꯃꯤꯑꯣꯏ ꯀꯌꯥꯒꯤ ꯄꯨꯟꯁꯤ ꯃꯥꯡꯈ꯭ꯔꯕꯁꯤꯡ ꯑꯗꯨꯕꯨ ꯅꯤꯡꯁꯤꯡꯕ ꯑꯣꯏꯅ ꯅꯨꯃꯤꯠ ꯑꯁꯤꯗ ꯄꯨꯟꯅ ꯄꯥꯂꯟ ꯇꯧꯕꯅꯤ꯫ ꯃꯅꯤꯄꯨꯔꯒꯤ ꯉꯝꯈꯩꯗ ꯁꯤꯡꯅꯕ ꯌꯥꯔꯣꯏ, ꯑꯄꯨꯟꯕꯒꯤ ꯁꯛꯇꯝ ꯊꯨꯒꯥꯏꯕ ꯌꯥꯔꯣꯏ, ꯑꯩꯈꯣꯏ ꯄꯨꯟꯅ ꯍꯤꯡꯃꯤꯟꯅꯁꯤ ꯍꯥꯏꯕ ꯑꯆꯧꯕ ꯋꯥꯍꯪ ꯑꯃ ꯚꯥꯔꯠ ꯁꯔꯀꯥꯔꯗ ꯈꯪꯍꯟꯈ꯭ꯔꯕꯅꯤ꯫ ꯃꯅꯤꯄꯨꯔꯒꯤ ꯂꯩꯉꯥꯛꯂꯣꯏꯁꯤꯡꯅꯁꯨ ꯒꯚꯔꯟꯃꯦꯟꯠ ꯑꯣꯐ ꯏꯟꯗꯤꯌꯥꯅ ꯊꯥꯡꯂꯛꯄ ꯈꯣꯡꯊꯥꯡ ꯈꯨꯗꯤꯡ ꯌꯦꯡꯂꯒ ꯃꯅꯤꯄꯨꯔꯒꯤꯗꯃꯛ ꯊꯕꯛ ꯇꯧꯒꯗꯕꯅꯤ, ꯃꯈꯣꯏꯁꯨ ꯂꯩꯕꯥꯛ ꯑꯁꯤꯒꯤꯗꯃꯛ ꯑꯆꯧꯕ ꯊꯧꯗꯥꯡ ꯂꯩ꯫ ꯇꯨꯡꯒꯤ ꯃꯤꯌꯥꯝꯒꯤ ꯐꯤꯔꯦꯞ ꯂꯦꯞꯄꯗ ꯁꯔꯨꯛ ꯌꯥꯒꯗꯕꯅꯤ꯫ ꯔꯥꯖꯅꯤꯇꯤ ꯇꯧꯕꯁꯤꯡꯅ ꯆꯦꯛꯁꯤꯟꯒꯗꯕꯗꯤ ꯃꯤꯌꯥꯝꯗ ꯎꯁꯤꯠꯇꯕ ꯌꯥꯔꯣꯏ, ꯃꯤꯌꯥꯝ ꯑꯄꯪꯕꯅꯤ ꯍꯥꯏꯅ ꯈꯟꯒꯅꯨ꯫ ꯂꯩꯄꯥꯛꯀꯤ ꯐꯠꯇꯕ ꯇꯧꯔꯛꯄ ꯃꯇꯝꯗ ꯃꯤꯌꯥꯝꯅ ꯆꯣꯡꯊꯣꯛꯇꯨꯅ ꯊꯦꯡꯅꯅꯕ ꯁꯦꯝ ꯁꯥꯗꯨꯅ ꯂꯩ ꯍꯥꯏꯕꯁꯤ ꯀꯥꯎꯔꯣꯏꯗꯕꯅꯤ ꯍꯥꯏꯈꯤ꯫ ꯑꯣꯕꯖꯔꯕꯦꯁꯟ ꯀꯃꯤꯇꯤ ꯑꯁꯤꯒꯤ ꯚꯥꯏꯁ ꯆꯦꯌꯔꯃꯦꯟ ꯐꯩꯔꯣꯏꯖꯝ ꯅꯟꯗꯣ ꯂꯨꯋꯥꯡꯅ ꯐꯣꯡꯗꯣꯛꯈꯤꯕꯗ, ꯃꯅꯤꯄꯨꯔ ꯂꯝꯗꯝ ꯑꯁꯤ ꯄꯨꯟꯁꯤꯟꯅꯅꯕ ꯍꯣꯠꯅꯕꯗ ꯆꯍꯤ ꯂꯤꯁꯤꯡ ꯀꯌꯥ ꯆꯪꯈ꯭ꯔꯦ꯫ ꯇꯝꯄꯥꯛꯇ ꯂꯩꯕ ꯌꯦꯛ ꯁꯂꯥꯏꯁꯤꯡ ꯄꯨꯟꯁꯤꯟꯅꯅꯕ ꯍꯣꯠꯅꯕꯗ ꯁꯦꯟꯆꯨꯔꯤ 15 ꯆꯪꯈꯤꯕꯒ ꯂꯣꯏꯅꯅ ꯆꯤꯡꯇꯝ ꯄꯨꯟꯁꯤꯟꯅꯅꯕ ꯍꯣꯠꯅꯕꯗ ꯆꯍꯤ 1850 ꯆꯪꯈ꯭ꯔꯕꯅꯤ꯫ ꯃꯁꯤꯗ ꯒꯚꯔꯟꯃꯦꯟꯠ ꯑꯣꯐ ꯏꯟꯗꯤꯌꯥꯅ ꯂꯝꯗꯝ ꯑꯁꯤꯗ ꯈꯨꯟꯗꯥꯃꯤꯟꯅꯔꯤꯕ ꯐꯨꯔꯨꯞ ꯈꯔꯒ ꯃꯥꯟꯅꯗꯨꯅ ꯃꯅꯤꯄꯨꯔꯒꯤ ꯏꯟꯇꯤꯒ꯭ꯔꯤꯇꯤ ꯀꯥꯏꯅꯕ ꯍꯣꯠꯅꯔꯛꯄꯗ ꯃꯅꯤꯄꯨꯔ ꯃꯤꯌꯥꯝ ꯑꯃꯗꯤ ꯁꯤꯚꯤꯜ ꯁꯣꯁꯥꯏꯇꯤ ꯑꯣꯔꯒꯅꯥꯏꯖꯦꯁꯟꯁꯤꯡꯅ ꯇꯨꯃꯤꯟꯅ ꯂꯩꯊꯣꯛꯂꯣꯏ ꯍꯥꯏꯈꯤ꯫ ꯃꯅꯤꯄꯨꯔꯒꯤ ꯑꯄꯨꯟꯕ ꯁꯛꯇꯝ ꯑꯃꯁꯨꯡ ꯉꯝꯈꯩ ꯀꯟꯅꯕꯒꯤ ꯃꯤꯌꯥꯝꯒꯤ ꯏꯍꯧꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡ ꯑꯗꯨꯗꯤ ꯃꯣꯏꯔꯥꯡ ꯊꯥꯅꯥ ꯂꯩꯀꯥꯏꯗꯒꯤ ꯂꯥꯏꯁ꯭ꯔꯝ ꯔꯣꯃꯤꯌꯣ, ꯌꯥꯏꯔꯤꯄꯣꯛ ꯁꯤꯡꯒꯥꯗꯒꯤ MD ꯖꯃꯥꯎꯗꯤꯟ, ꯑꯦꯂꯥꯡ ꯈꯥꯡꯄꯣꯛꯄꯤꯗꯒꯤ ꯑꯃꯣꯝ ꯔꯥꯀꯦꯁ, ꯀ꯭ꯋꯥꯀꯩꯊꯦꯜ ꯀꯣꯟꯖꯦꯡ ꯂꯩꯀꯥꯏꯗꯒꯤ ꯒꯨꯔꯨꯃꯌꯨꯝ ꯗꯠꯇ ꯁꯔꯃ, ꯄꯣꯔꯣꯝꯄꯥꯠ ꯊꯋꯥꯟ ꯊꯥꯕ ꯂꯩꯀꯥꯏꯗꯒꯤ ꯁꯒꯣꯜꯁꯦꯝ ꯁꯨꯔꯆꯟꯗ꯭ꯔ, ꯅꯣꯡꯃꯩꯕꯨꯡꯗꯒꯤ ꯊꯣꯛꯆꯣꯝ ꯑꯄꯨ, ꯈꯣꯏꯖꯨꯃꯥꯟ ꯃꯃꯥꯡ ꯂꯩꯀꯥꯏꯗꯒꯤ ꯊꯧꯗꯥꯝ ꯖꯥꯅꯦꯁꯣꯔ, ꯈꯨꯔꯥꯏ ꯀꯣꯟꯁꯝ ꯂꯩꯀꯥꯏꯗꯒꯤ ꯀꯣꯟꯁꯝ ꯀꯥꯃꯦꯁꯣꯔ, ꯈꯦꯇ꯭ꯔꯤꯃꯌꯨꯝ ꯖꯤꯕꯣꯟ, ꯑꯋꯥꯡ ꯁꯦꯛꯃꯥꯏꯗꯒꯤ ꯃꯌꯥꯡꯂꯝꯕꯝ ꯃꯅꯤꯀꯥꯟꯇ, ꯁꯤꯡꯖꯃꯩ ꯆꯤꯉꯥꯃꯈꯥꯗꯒꯤ ꯊꯤꯉꯣꯝ ꯕꯤꯔꯦꯟꯗ꯭ꯔꯣ, ꯁꯒꯣꯜꯇꯣꯡꯕ ꯂꯟꯁꯣꯟꯕꯤ ꯂꯩꯀꯥꯏꯗꯒꯤ ꯆꯕꯨꯡꯕꯝ ꯚꯣꯔꯣꯠ, ꯌꯥꯏꯔꯤꯄꯣꯛ ꯁꯤꯡꯒꯥꯗꯒꯤ MD Nawaz ꯈꯥꯟ, ꯂꯥꯡꯃꯩꯗꯣꯡꯗꯒꯤ ꯋꯥꯍꯦꯡꯕꯝ ꯗꯦꯕꯗꯠꯇ, ꯈꯥꯒꯦꯝꯄꯜꯂꯤ ꯄꯟꯊꯛꯇꯒꯤ ꯅꯤꯁꯤꯀꯥꯟꯇ ꯌꯨꯝꯅꯥꯝ, ꯁꯤꯡꯖꯃꯩ ꯋꯥꯡꯃ ꯈꯦꯇ꯭ꯔꯤ ꯂꯩꯀꯥꯏꯗꯒꯤ ꯈꯦꯇ꯭ꯔꯤꯃꯌꯨꯝ ꯔꯣꯃꯤꯌꯣ, ꯀꯨꯝꯕꯤ ꯇꯦꯔꯥꯈꯣꯡꯗꯒꯤ ꯑꯃꯣꯝ ꯔꯥꯖꯦꯟ, ꯆꯤꯉꯥꯃꯈꯥ ꯃꯥꯏꯕꯝ ꯂꯩꯀꯥꯏ ꯕꯣꯀꯨꯜ ꯃꯈꯣꯡꯗꯒꯤ ꯈꯣꯏꯁꯅꯥꯝ ꯁꯤꯡꯍꯖꯤꯠ, ꯀꯩꯁꯥꯝꯊꯣꯡ ꯑꯦꯂꯥꯡꯕꯝ ꯂꯩꯀꯥꯏꯗꯒꯤ ꯕꯥꯆꯁꯄꯇꯤꯃꯌꯨꯝ ꯅꯥꯎꯆꯥ, ꯌꯥꯏꯁ꯭ꯀꯨꯜ ꯖꯟꯃꯁꯊꯥꯟꯗꯒꯤ ꯊꯣꯛꯆꯣꯝ ꯂꯂꯤꯠ, ꯀ꯭ꯋꯥꯀꯩꯊꯦꯜ ꯃꯣꯏꯔꯥꯡ ꯄꯨꯔꯦꯜꯗꯒꯤ ꯂꯥꯏꯁ꯭ꯔꯝ ꯑꯣꯡꯕꯤ ꯇꯝꯐꯥꯁꯅꯥ, ꯎꯔꯤꯄꯣꯛ ꯈꯣꯏꯁꯅꯥꯝ ꯂꯩꯀꯥꯏꯗꯒꯤ ꯑꯦꯜ ꯔꯥꯖꯀꯨꯃꯥꯔ ꯑꯃꯁꯨꯡ ꯂꯥꯡꯉꯊꯦꯜ ꯃꯌꯥꯏ ꯂꯩꯀꯥꯏꯗꯒꯤ ꯑꯣꯀ꯭ꯔꯝ ꯔꯃꯥꯅꯟꯗꯅꯤ꯫ 2001ꯗ ꯊꯣꯛꯈꯤꯕ ꯑꯗꯨꯒꯨꯝꯕ ꯋꯤꯗꯥꯎꯠ ꯇꯦꯔꯤꯇꯣꯔꯤꯌꯦꯜ ꯂꯤꯃꯤꯠ ꯍꯥꯏꯕ ꯋꯥꯍꯩ ꯑꯍꯨꯝꯗꯨꯅ ꯃꯅꯤꯄꯨꯔꯗ ꯍꯧꯅꯔꯨꯕ ꯂꯩꯇꯅ ꯃꯤꯌꯥꯝꯅ ꯊꯣꯛꯂꯛꯇꯅ ꯑꯩꯈꯣꯏꯒꯤ ꯑꯀꯟꯕ ꯄ꯭ꯔꯣꯇꯦꯁ ꯇꯧꯗꯅ ꯋꯤꯗꯥꯎꯠ ꯇꯦꯔꯤꯇꯣꯔꯤꯌꯦꯜ ꯂꯤꯃꯤꯠ ꯑꯗꯣ ꯍꯟꯗꯣꯛꯍꯟꯈꯤꯕ ꯑꯗꯨꯒꯨꯝꯕ ꯃꯅꯤꯄꯨꯔ ꯃꯤꯌꯥꯝꯒꯤ ꯑꯄꯨꯟꯕꯒꯤ ꯁꯛꯇꯝ ꯑꯃꯁꯨꯡ ꯇꯨꯡꯗ ꯂꯥꯛꯀꯗꯧꯕ ꯆꯦꯂꯦꯟꯖ ꯄꯨꯝꯅꯃꯛꯁꯦ, ꯄꯨꯝꯅꯃꯛ ꯑꯁꯤꯕꯨ ꯑꯩꯈꯣꯏ ꯂꯩꯔꯤ ꯍꯥꯏꯗꯅ ꯑꯩꯈꯣꯏꯒꯤ ꯌꯥꯝꯅ ꯅꯨꯡꯒꯤ ꯑꯣꯏꯕ ꯑꯥꯔꯊ ꯑꯣꯏꯅ ꯑꯩꯈꯣꯏ ꯑꯣꯕꯖꯥꯔꯕꯦꯁꯟ ꯀꯃꯤꯇꯤꯅ ꯁꯤꯟꯖꯕꯅꯤ꯫ ꯑꯗꯨꯒ ꯂꯣꯏꯅꯅ ꯑꯩꯈꯣꯏ ꯍꯧꯖꯤꯛ ꯃꯥꯡꯗ ꯇꯥꯔꯤꯕ ꯁꯤꯡꯅꯕ ꯄꯨꯝꯅꯃꯛ ꯑꯁꯦ ꯑꯩꯈꯣꯏ ꯐꯨꯔꯨꯞ ꯄꯨꯝꯅꯃꯛꯅ ꯄꯨꯟꯁꯤꯜꯂꯀꯥꯟꯗ ꯇꯨꯡꯒꯤ ꯇꯨꯡꯂꯝꯆꯠ ꯑꯃ ꯁꯦꯝꯅꯅꯕ ꯍꯣꯠꯅꯕꯗ ꯑꯩꯈꯣꯏ ꯂꯦꯞꯃꯤꯟꯅꯁꯤ꯫ ꯑꯩꯈꯣꯏ ꯃꯁꯦꯟꯒꯤ ꯑꯋꯥꯕ ꯅꯨꯡꯉꯥꯏꯇꯕ ꯄꯨꯝꯅꯃꯛꯇꯣ ꯐꯨꯔꯨꯞ ꯃꯁꯦꯟ ꯄꯨꯟꯁꯤꯟꯅꯔꯀꯥꯟꯗ ꯍꯥꯏꯁꯦ, ꯑꯇꯣꯞꯄꯗ ꯋꯥꯀꯠꯂꯀꯥꯟꯗ ꯋꯥꯌꯦꯜꯕꯒꯤ ꯊꯕꯛꯁꯦ ꯑꯩꯈꯣꯏ ꯊꯥꯗꯣꯛꯑꯀꯥꯟꯗ ꯑꯩꯈꯣꯏꯅ ꯑꯩꯈꯣꯏꯒꯤ ꯇꯨꯡꯒꯤ ꯐ꯭ꯌꯨꯆꯔ ꯑꯃ ꯁꯦꯝꯅꯅꯕ ꯍꯣꯠꯅꯕ ꯃꯇꯝꯗ ꯑꯩꯈꯣꯏ ꯄꯨꯟꯅ ꯂꯦꯞꯃꯤꯟꯅꯁꯤ ꯍꯥꯏꯕꯁꯤꯃ ꯊꯝꯖꯅꯤꯡꯉꯤ꯫ ꯖꯤꯔꯤꯕꯥꯝꯗ ꯂꯩꯕ All Jiribam United Clubs Association, ꯑꯖꯨꯀꯥ, ꯖꯤꯔꯤ development organisation, JDO, ꯑꯃꯗꯤ ꯏꯞꯁꯥ ꯖꯤꯔꯤꯕꯥꯝꯅ ꯁꯤꯟꯗꯨꯅ ꯑꯖꯨꯀꯥꯒꯤ ꯑꯣꯐꯤꯁꯇ ꯂꯩꯈꯤꯗ꯭ꯔꯕ ꯑꯊꯧꯕ ꯑꯊꯧꯕꯤꯁꯤꯡꯒꯤ ꯐꯣꯇꯣꯗ ꯁꯤꯚꯤꯜ ꯁꯣꯁꯥꯏꯇꯤ ꯑꯣꯔꯒꯅꯥꯏꯖꯦꯁꯟꯁꯤꯡ, ꯃꯩꯔꯥ ꯄꯥꯏꯕꯤ ꯑꯃꯗꯤ ꯃꯍꯩꯔꯣꯏ ꯑꯣꯔꯒꯅꯥꯏꯖꯦꯁꯟꯁꯤꯡꯅ ꯂꯩꯁꯨ ꯀꯠꯇꯨꯅ ꯅꯤꯡꯁꯤꯡ ꯊꯧꯔꯝ ꯄꯥꯡꯊꯣꯛꯈ꯭ꯔꯦ꯫ ꯊꯧꯔꯝ ꯑꯁꯤꯒꯤ ꯃꯇꯥꯡꯗ ꯑꯖꯨꯀꯥꯒꯤ ꯄ꯭ꯔꯁꯤꯗꯦꯟꯠ ꯃꯥꯏꯄꯥꯛꯁꯅꯥ ꯃꯉꯥꯡꯅ ꯍꯥꯏꯈꯤꯕꯗ, ꯉꯁꯤ ꯖꯤꯔꯤꯕꯥꯝꯗ ꯂꯩꯕ ꯂꯨꯞ ꯑꯍꯨꯝꯅ ꯁꯤꯟꯗꯨꯅ ꯌꯥꯝꯅ ꯆꯝꯅ ꯑꯃꯗꯤ ꯀꯣꯚꯤꯗ-19ꯒꯤ ꯄ꯭ꯔꯣꯇꯣꯀꯣꯜ ꯉꯥꯛꯅ ꯂꯩꯈꯤꯗ꯭ꯔꯕ ꯑꯊꯧꯕ ꯑꯃꯗꯤ ꯑꯊꯧꯕꯤꯁꯤꯡꯒꯤ ꯐꯣꯇꯣꯗ CSO, ꯃꯩꯔꯥ ꯄꯥꯏꯕꯤ ꯑꯃꯗꯤ ꯃꯍꯩꯔꯣꯏ ꯂꯨꯞꯁꯤꯡꯅ ꯄꯥꯡꯊꯣꯛꯆꯕꯅꯤ ꯍꯥꯏꯈꯤ꯫ ꯃꯅꯤꯄꯨꯔꯒꯤ ꯉꯝꯈꯩ ꯀꯥꯏꯕ ꯌꯥꯔꯣꯏ ꯍꯥꯏꯗꯨꯅ ꯏꯔꯩꯕꯥꯛ ꯑꯁꯤꯒꯤꯗꯃꯛ ꯊꯋꯥꯏ ꯊꯥꯈꯤꯕ ꯅꯨꯃꯤꯠ ꯑꯗꯨꯕꯨ ꯅꯤꯡꯁꯤꯡꯖꯕ ꯑꯣꯏꯅ ꯊꯧꯔꯝ ꯑꯁꯤ ꯄꯥꯡꯊꯣꯛꯄꯅꯤ ꯍꯥꯏꯈꯤ꯫ ꯑꯃꯔꯣꯝꯗ, 19 The Great June Uprising and Unity Day, Meitei Council Moreh, All Community Development Organization Moreh, ꯈꯥ ꯅꯣꯡꯄꯣꯛ ꯑꯄꯨꯟꯕ ꯅꯨꯄꯤ ꯂꯨꯞ ꯃꯣꯔꯦ, ꯅꯨꯄꯤ ꯈꯨꯟꯅꯥꯏ ꯆꯥꯎꯈꯠ ꯂꯝꯖꯤꯡ ꯂꯨꯞ ꯃꯣꯔꯦ ꯍꯥꯏꯔꯤꯕ ꯂꯨꯞ ꯃꯔꯤ ꯑꯁꯤꯅ ꯄꯨꯟꯅ ꯈꯨꯠꯁꯝꯅꯗꯨꯅ ꯉꯁꯤ ꯃꯣꯔꯦꯒꯤ ꯏꯃꯥ ꯀꯣꯟꯗꯣꯡ ꯂꯥꯏꯔꯦꯝꯕꯤ ꯍꯔꯥꯎꯕꯨꯡꯗ ꯑꯆꯝꯕ ꯊꯧꯔꯝ ꯑꯃꯒ ꯂꯣꯏꯅꯅ ꯄꯥꯡꯊꯣꯛꯈ꯭ꯔꯦ꯫ ꯊꯧꯔꯝ ꯑꯗꯨꯗ ꯊꯋꯥꯏꯅ ꯄꯣꯟꯊꯥ ꯄꯤꯈ꯭ꯔꯕ ꯑꯊꯧꯕ ꯑꯊꯧꯕꯤꯁꯤꯡꯒꯤ ꯃꯐꯝꯗ ꯃꯤꯅꯤꯠ 2 ꯇꯨꯃꯤꯟꯅ ꯂꯦꯞꯇꯨꯅ ꯏꯀꯥꯏ ꯈꯨꯝꯅꯕ ꯎꯠꯄꯒ ꯂꯣꯏꯅꯅ ꯂꯩꯈꯤꯗ꯭ꯔꯕꯁꯤꯡꯒꯤ ꯐꯣꯇꯣꯗ ꯂꯩꯁꯨ ꯀꯠꯈꯤ꯫ The Great June Uprising Day ꯅꯨꯃꯤꯠ ꯑꯁꯤ ꯃꯁꯥꯠꯅ ꯑꯣꯔꯒꯅꯥꯏꯖ ꯇꯧꯗꯨꯅ ꯗꯥꯏꯠ ꯀ꯭ꯋꯥꯔꯦꯟꯇꯤꯟ ꯁꯦꯟꯇꯔ ꯍꯩꯔꯣꯛꯇ ꯂꯩꯔꯤꯕ ꯏꯟꯃꯦꯠꯁꯤꯡꯒ ꯂꯣꯏꯅꯅ ꯁꯦꯟꯇꯔꯒꯤ ꯀꯟꯚꯦꯅꯔ ꯏꯟꯆꯥꯔꯖ ꯖꯥꯗꯨꯃꯅꯤ ꯌꯥꯎꯅ ꯄꯥꯡꯊꯣꯛꯃꯤꯟꯅꯈꯤ꯫ ꯂꯩꯈꯤꯗ꯭ꯔꯕ ꯑꯊꯧꯕ ꯃꯈꯣꯏ ꯈꯨꯗꯤꯡꯃꯛꯄꯨ ꯃꯅꯤꯄꯨꯔ ꯃꯆꯥ ꯑꯃ ꯑꯣꯏꯅ ꯈꯨꯗꯤꯡꯃꯛꯅ ꯏꯀꯥꯏ ꯈꯨꯝꯅꯐꯝ ꯊꯣꯛꯏ꯫ ꯃꯅꯤꯄꯨꯔꯒꯤ ꯉꯝꯈꯩ, ꯃꯅꯤꯄꯨꯔꯒꯤ ꯂꯝ ꯊꯨꯒꯥꯏꯅꯕ ꯍꯣꯠꯅꯔꯛꯄ ꯍꯤꯔꯝ ꯑꯃꯠꯇꯗ ꯀꯝꯄ꯭ꯔꯣꯃꯥꯏꯖ ꯇꯧꯐꯝ ꯊꯣꯛꯇꯦ꯫ ꯉꯁꯤꯒꯤ ꯃꯅꯤꯄꯨꯔꯁꯤꯗꯒꯤ ꯍꯦꯟꯅ ꯃꯇꯝ ꯑꯃꯒꯤ ꯃꯅꯤꯄꯨꯔꯅ ꯍꯦꯟꯅ ꯄꯥꯛ ꯆꯥꯎꯅ ꯂꯩꯔꯝꯂꯤꯕꯅꯤ꯫ ꯑꯩꯈꯣꯏ ꯑꯃꯠꯇ ꯑꯣꯏꯅ ꯃꯅꯤꯄꯨꯔꯤ ꯃꯆꯥ ꯑꯃ ꯑꯣꯏꯅ ꯃꯅꯤꯄꯨꯔ ꯀꯟꯅꯕꯒꯤ ꯊꯧꯗꯥꯡ ꯑꯩꯈꯣꯏꯗ ꯂꯩ꯫ ꯑꯇꯣꯞꯄ ꯃꯐꯝꯗꯒꯤ ꯍꯥꯏꯖꯤꯜꯂꯛꯂꯒ ꯃꯅꯤꯄꯨꯔ ꯀꯟꯒꯅꯤ ꯍꯥꯏꯕꯒꯤ ꯃꯪꯂꯥꯟ ꯊꯥꯗꯣꯛꯄꯤꯌꯨ ꯍꯥꯏꯔꯤ꯫ ꯄꯂꯦꯝ ꯄꯟꯊꯧ ꯀꯜꯆꯔꯦꯜ ꯇ꯭ꯔꯁ ꯂꯥꯡꯖꯤꯡ ꯑꯆꯧꯕꯅꯁꯨ ꯁꯤꯟꯗꯨꯅ ꯉꯁꯤ ꯇ꯭ꯔꯁ ꯑꯁꯤꯒꯤ ꯁꯪꯂꯦꯟꯗ 19ꯁꯨꯕ The Great June Uprising Unity Dayꯒꯤ ꯊꯧꯔꯝ ꯄꯥꯡꯊꯣꯛꯈ꯭ꯔꯦ꯫ ꯊꯧꯔꯝ ꯑꯗꯨꯗ EZCC ꯀꯣꯜꯀꯇꯥꯒꯤ ꯄ꯭ꯔꯣꯒ꯭ꯔꯥꯝ ꯀꯃꯤꯇꯤ ꯃꯦꯝꯕꯔ ꯔꯟꯖꯤꯠ ꯆꯤꯡꯊꯥꯝꯅ ꯑꯊꯣꯏꯕ ꯃꯤꯊꯨꯡꯂꯦꯟ, ꯂꯥꯡꯖꯤꯡ ꯒ꯭ꯔꯥꯝ ꯄꯟꯆꯥꯌꯠꯀꯤ ꯄ꯭ꯔꯙꯥꯟ ꯃꯣꯡꯖꯝ ꯔꯣꯃꯦꯟꯅ ꯊꯧꯔꯝ ꯃꯄꯨ ꯑꯃꯗꯤ ꯏꯃꯤꯅꯦꯟꯠ ꯔꯥꯏꯇꯔ ꯃꯨꯇꯨꯋꯥ ꯇꯣꯝꯕꯅ ꯑꯈꯟꯅꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝ ꯑꯗꯨꯗ ꯁꯔꯨꯛ ꯌꯥꯈꯤꯕꯁꯤꯡꯅ ꯃꯤꯅꯤꯠ 2 ꯇꯨꯃꯤꯟꯅ ꯂꯦꯞꯇꯨꯅ ꯑꯊꯧꯕ ꯑꯊꯧꯕꯤꯁꯤꯡꯕꯨ ꯏꯀꯥꯏ ꯈꯨꯝꯅꯕ ꯎꯠꯈꯤ, ꯂꯣꯏꯅꯅ ꯍꯩꯀꯠ ꯂꯩꯀꯠꯁꯨ ꯇꯝꯈꯤ꯫ ꯊꯧꯔꯝꯒꯤ ꯃꯅꯨꯡ ꯆꯟꯅ ꯖꯨꯟ 18ꯒꯤ ꯊꯧꯗꯣꯛꯇ ꯌꯨꯝꯐꯝ ꯑꯣꯏꯕ ꯁꯩꯔꯦꯡꯁꯤꯡ ꯇꯣꯉꯥꯟ ꯇꯣꯉꯥꯟꯕ ꯁꯛꯅꯥꯏꯔꯕ ꯃꯤꯑꯣꯏ ꯀꯌꯥꯅ ꯄꯥꯊꯣꯛꯈꯤ꯫ ꯂꯣꯏꯅꯅ ꯄꯂꯦꯝ ꯄꯟꯊꯧ ꯀꯜꯆꯔꯦꯜ ꯇ꯭ꯔꯁꯀꯤ ꯑꯥꯔꯇꯤꯁꯁꯤꯡꯅ ꯁꯩꯍꯧ ꯑꯃꯗꯤ ꯁꯩꯔꯣꯏ ꯏꯁꯩꯁꯤꯡ ꯁꯛꯈꯤ꯫ ꯊꯧꯔꯝ ꯑꯗꯨꯗ ꯑꯊꯣꯏꯕ ꯃꯤꯊꯨꯡꯂꯦꯟ ꯑꯣꯏꯅ ꯁꯔꯨꯛ ꯌꯥꯈꯤꯕ ꯔꯟꯖꯤꯠ ꯆꯤꯡꯊꯥꯝꯅ ꯊꯧꯔꯝ ꯑꯁꯤꯒ ꯃꯔꯤ ꯂꯩꯅꯅ ꯋꯥꯐꯝ ꯀꯌꯥ ꯐꯣꯡꯗꯣꯛꯂꯗꯨꯅ ꯍꯥꯏ, ꯖꯨꯟ 18 ꯅꯤꯡꯁꯤꯡ ꯊꯧꯔꯝ ꯑꯁꯤ ꯂꯩꯀꯥꯏ ꯂꯩꯀꯥꯏꯗ ꯁꯤꯟꯗꯨꯅ ꯄꯥꯡꯊꯣꯛꯂꯤꯕꯁꯤ ꯐꯩ ꯍꯥꯏꯅ ꯈꯜꯂꯤ, ꯃꯔꯝꯗꯤ ꯍꯧꯔꯛꯂꯤꯕ ꯑꯉꯥꯡꯁꯤꯡꯗ ꯖꯨꯟ 18ꯒꯤ ꯊꯧꯗꯣꯛ ꯑꯁꯤ ꯀꯔꯝꯅ ꯊꯣꯛꯈꯤ, ꯀꯔꯤꯗꯒꯤ ꯊꯣꯛꯈꯤ ꯍꯥꯏꯕꯁꯤ ꯈꯪꯍꯟꯅꯕꯗ ꯆꯥꯎꯅ ꯃꯇꯦꯡ ꯄꯥꯡꯂꯒꯅꯤ꯫ ꯀꯛꯆꯤꯡ ꯗꯤꯁꯇ꯭ꯔꯤꯛꯀꯤ ꯑꯣꯏꯅ ꯉꯁꯤ ꯖꯨꯟ 18ꯒꯤ ꯅꯨꯃꯤꯗꯥꯡꯋꯥꯏꯔꯝ ꯐꯥꯎꯕꯗ ꯂꯩꯈꯤꯕ ꯀ꯭ꯋꯥꯔꯦꯟꯇꯤꯟ ꯁꯦꯟꯇꯔ ꯁꯃꯔꯤ ꯔꯤꯄꯣꯔꯠꯀꯤ ꯃꯇꯨꯡ ꯏꯟꯅ, ꯗꯤꯁꯇ꯭ꯔꯤꯛ ꯑꯁꯤꯗ ꯂꯩꯔꯤꯕ community quarantine centre 25, institutional quarantine centre ꯑꯃ, ꯑꯄꯨꯟꯕ ꯀ꯭ꯋꯥꯔꯦꯟꯇꯤꯟ ꯁꯦꯟꯇꯔ 26ꯇ ꯃꯄꯥꯟ ꯂꯝꯗꯒꯤ ꯍꯜꯂꯛꯈꯤꯕ ꯏꯟꯃꯦꯠ 1718 ꯂꯩꯔꯛꯈ꯭ꯔꯦ꯫ ꯃꯈꯣꯏ ꯑꯗꯨꯒꯤ ꯃꯅꯨꯡꯗ ꯍꯧꯖꯤꯛ ꯍꯧꯖꯤꯛ ꯏꯟꯃꯦꯠ 666 ꯀ꯭ꯋꯥꯔꯦꯟꯇꯤꯟ ꯁꯦꯟꯇꯔꯁꯤꯡꯗ ꯂꯩꯔꯤ꯫ ꯏꯟꯃꯦꯠ 1052ꯅ ꯇꯦꯁ ꯇꯧꯕꯗꯒꯤ ꯀꯣꯚꯤꯗ-19 ꯅꯦꯒꯦꯇꯤꯚ ꯑꯣꯏꯗꯨꯅ ꯃꯌꯨꯝꯗ ꯍꯟꯈꯤꯕ ꯑꯃꯗꯤ ꯀꯣꯚꯤꯗ-19 ꯄꯣꯖꯤꯇꯤꯚ ꯑꯣꯏꯕꯗꯒꯤ ꯑꯥꯏꯁꯣꯂꯦꯁꯟ ꯋꯥꯔꯗꯇ ꯊꯝꯈ꯭ꯔꯦ꯫ ꯗꯤꯁꯇ꯭ꯔꯤꯛ ꯑꯁꯤꯗ ꯑꯄꯨꯟꯕ ꯃꯤꯑꯣꯏ 42 ꯀꯣꯚꯤꯗ-19 ꯀꯟꯐꯥꯔꯝ ꯑꯣꯏꯈ꯭ꯔꯦ꯫ ꯃꯈꯣꯏꯒꯤ ꯃꯅꯨꯡꯗ 10ꯗꯤ ꯔꯤꯀꯚꯔ ꯇꯧꯈ꯭ꯔꯦ꯫ ꯑꯄꯨꯟꯕ ꯀꯟꯇꯦꯟꯃꯦꯟꯠ ꯖꯣꯟꯅ ꯃꯥꯄꯟꯅꯤ ꯍꯥꯏꯔꯤ꯫ ꯑꯣꯀ꯭ꯔꯝ ꯏꯕꯣꯕꯤ ꯁꯤꯡꯍꯅ ꯂꯨꯆꯤꯡꯕ ꯁꯦꯀꯨꯂꯔ ꯄ꯭ꯔꯣꯒ꯭ꯔꯦꯁꯤꯚ ꯐ꯭ꯔꯟꯠꯀꯤ ꯃꯥꯏꯀꯩꯗꯒꯤ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯁ꯭ꯄꯦꯁꯤꯑꯦꯜ ꯁꯦꯁꯟ ꯑꯃ ꯀꯧꯕꯤꯅꯕ ꯃꯅꯤꯄꯨꯔꯒꯤ ꯒꯚꯔꯅꯔ ꯗꯣꯛꯇꯔ ꯅꯥꯖꯃꯥ ꯑꯦ ꯍꯦꯞꯇꯨꯂꯥꯗ ꯃꯦꯃꯣꯔꯦꯟꯗꯝ ꯄꯤꯁꯤꯟꯈ꯭ꯔꯦ꯫ ꯃꯦꯃꯣꯔꯦꯟꯗꯝ ꯑꯗꯨꯗ ꯁ꯭ꯔꯤ ꯑꯦꯟ ꯕꯤꯔꯦꯟꯅ ꯂꯨꯆꯤꯡꯕ ꯕꯤꯖꯦꯄꯤ ꯁꯔꯀꯥꯔꯒꯤ ꯃꯥꯌꯣꯛꯇ ꯅꯣ ꯀꯟꯐꯤꯗꯦꯟꯁ ꯃꯣꯁꯟ ꯄꯥꯡꯊꯣꯛꯅꯕ ꯋꯥꯐꯝ ꯄꯜꯂꯤ꯫ ꯉꯁꯤ ꯃꯦꯃꯣꯔꯦꯟꯗꯝ ꯄꯤꯁꯤꯟꯕ ꯆꯠꯄꯗꯨꯗ ꯐꯣꯔꯃꯔ ꯁ꯭ꯄꯤꯀꯔ ꯇꯤ.ꯑꯩꯆ. ꯂꯣꯀꯦꯁꯣꯔ, ꯑꯦꯛꯁ ꯃꯤꯅꯤꯁꯇꯔ ꯑꯦ.ꯀꯦ. ꯃꯤꯔꯥꯕꯥꯏ, ꯊꯥꯡꯃꯤꯂꯤꯌꯟ ꯀꯤꯞꯒꯦꯟ ꯑꯃꯗꯤ ꯁꯦꯅꯤꯌꯔ ꯀꯪꯒ꯭ꯔꯦꯁ ꯂꯤꯗꯔ ꯆꯥꯜꯇꯣꯟꯂꯦꯟ ꯑꯃꯣꯁꯨ ꯌꯥꯎꯈꯤ꯫ ꯍꯧꯖꯤꯛ ꯍꯧꯖꯤꯛ ꯁꯔꯀꯥꯔ ꯄꯥꯏꯔꯤꯕ ꯕꯤꯖꯦꯄꯤꯒꯤ ꯆꯨꯡꯁꯤꯟꯅꯕ ꯁꯔꯀꯥꯔ ꯑꯁꯤꯗꯒꯤ ꯅꯦꯁꯅꯦꯜ ꯄꯤꯄꯜꯁ ꯄꯥꯔꯇꯤ, ꯑꯦꯟ.ꯄꯤ.ꯄꯤꯗꯒꯤ ꯃꯤꯅꯤꯁꯇꯔ ꯃꯔꯤ ꯔꯤꯖꯥꯏꯟ ꯇꯧꯈ꯭ꯔꯦ꯫ ꯕꯤꯖꯦꯄꯤꯒꯤ ꯑꯦꯝ.ꯑꯦꯜ.ꯑꯦ. ꯑꯍꯨꯝꯁꯨ ꯃꯅꯤꯄꯨꯔ ꯂꯦꯖꯤꯁꯂꯦꯇꯤꯚ ꯑꯦꯁꯦꯝꯕ꯭ꯂꯤꯒꯤ ꯃꯦꯝꯕꯔ ꯑꯣꯏꯕꯗꯒꯤ ꯔꯤꯖꯥꯏꯟ ꯇꯧꯈ꯭ꯔꯦ ꯑꯃꯁꯨꯡ ꯑꯣꯜ ꯏꯟꯗꯤꯌꯥ ꯇ꯭ꯔꯤꯅꯥꯃꯨꯜ ꯀꯪꯒ꯭ꯔꯦꯁꯀꯤ ꯑꯦꯝ.ꯑꯦꯜ.ꯑꯦ. ꯑꯃꯁꯨ ꯁꯔꯀꯥꯔ ꯑꯁꯤꯗ ꯁꯄꯣꯔꯠ ꯇꯧꯕ ꯇꯣꯛꯈꯤꯕꯗꯒꯤ ꯍꯧꯖꯤꯛ ꯁꯥꯁꯟ ꯇꯧꯔꯤꯕ ꯕꯤꯖꯦꯄꯤꯅ ꯂꯨꯆꯤꯡꯕ ꯁꯔꯀꯥꯔ ꯑꯁꯤꯒꯤ ꯁ꯭ꯇꯔꯦꯡꯊ 18 ꯍꯟꯊꯈ꯭ꯔꯦ꯫ ꯑꯃꯔꯣꯝꯗ ꯏꯟꯗꯤꯌꯟ ꯅꯦꯁꯅꯦꯜ ꯀꯪꯒ꯭ꯔꯦꯁꯀꯤ ꯑꯣꯏꯅ ꯍꯥꯎꯁꯇ ꯃꯦꯝꯕꯔ 20ꯒꯤ ꯁ꯭ꯇꯔꯦꯡꯊ ꯂꯩꯔꯤ꯫ ꯂꯣꯏꯅꯅ ꯑꯦꯟ.ꯄꯤ.ꯄꯤ, ꯑꯦ.ꯑꯥꯏ.ꯇꯤ.ꯁꯤ. ꯑꯃꯗꯤ ꯏꯟꯗꯤꯄꯦꯟꯗꯦꯟꯠ ꯑꯦꯝ.ꯑꯦꯜ.ꯑꯦ. ꯌꯥꯎꯅ ꯑꯥꯏ.ꯑꯦꯟ.ꯁꯤꯗ ꯁꯄꯣꯔꯠ ꯇꯧꯕꯒꯤ ꯆꯤꯊꯤꯁꯤꯡ ꯄꯤꯔꯛꯈ꯭ꯔꯦ ꯍꯥꯏꯔꯤ꯫ ꯑꯃꯔꯣꯝꯗ, ꯉꯔꯥꯡ ꯁ꯭ꯇꯦꯠ ꯑꯁꯤꯗ ꯂꯩꯔꯤꯕ ꯕꯤꯖꯦꯄꯤꯅ ꯂꯨꯆꯤꯡꯕ ꯁꯔꯀꯥꯔ ꯑꯁꯤꯗꯒꯤ ꯅꯦꯁꯅꯦꯜ ꯄꯤꯄꯜꯁ ꯄꯥꯔꯇꯤ, ꯑꯦꯟ.ꯄꯤ.ꯄꯤꯅ ꯁꯧꯒꯠꯄ ꯊꯣꯛꯈꯤꯕ ꯑꯗꯨ ꯌꯥꯁꯤꯟꯅꯕ ꯇꯧꯔꯣꯏ ꯍꯥꯏꯅ ꯀꯩꯁꯥꯝꯊꯣꯡ ꯀꯦꯟꯗ꯭ꯔꯒꯤ ꯑꯦꯟ.ꯄꯤ.ꯄꯤꯒꯤ ꯑꯦꯝ.ꯑꯦꯜ.ꯑꯦ. ꯑꯣꯏꯔꯤꯕ ꯂꯥꯡꯄꯣꯛꯂꯥꯛꯄꯝ ꯖꯌꯟꯇꯀꯨꯃꯥꯔ ꯁꯤꯡꯍꯅ ꯐꯣꯡꯗꯣꯛꯈ꯭ꯔꯦ꯫ ꯉꯁꯤ ꯕꯥꯕꯨꯄꯥꯔꯥꯗ ꯂꯩꯕ ꯃꯍꯥꯛꯀꯤ ꯀ꯭ꯋꯥꯔꯇꯔꯗ ꯄꯥꯡꯊꯣꯛꯈꯤꯕ ꯄꯥꯎꯒꯤ ꯃꯤꯐꯝ ꯑꯃꯗ ꯃꯍꯥꯛꯅ ꯃꯈꯥ ꯇꯥꯔꯗꯨꯅ ꯍꯥꯏ, ꯑꯦꯟ.ꯄꯤ.ꯄꯤꯒꯤ ꯑꯦꯝ.ꯑꯦꯜ.ꯑꯦ. ꯃꯔꯤ ꯁꯔꯀꯥꯔ ꯑꯁꯤꯕꯨ ꯁꯧꯒꯠꯄ ꯇꯣꯛꯄꯗ ꯅꯠꯇꯅ ꯕꯤꯖꯦꯄꯤꯒꯤ ꯑꯦꯝ.ꯑꯦꯜ.ꯑꯦ. ꯑꯍꯨꯝ ꯐꯝ ꯊꯥꯗꯣꯛꯇꯨꯅ ꯄꯥꯔꯇꯤꯗꯒꯤ ꯃꯦꯝꯕꯔꯁꯤꯞ ꯑꯣꯏꯕ ꯊꯣꯛꯂꯛꯄ ꯑꯃꯗꯤ ꯁꯔꯀꯥꯔ ꯑꯁꯤꯗ ꯁꯧꯒꯠꯇꯨꯅ ꯂꯩꯔꯝꯕ ꯏꯟꯗꯤꯄꯦꯟꯗꯦꯟꯠ MLA ꯎꯁꯥꯕ ꯎꯗꯤꯟ ꯑꯃꯁꯨꯡ ꯇ꯭ꯔꯤꯅꯥꯃꯨꯜ ꯀꯣꯡꯒ꯭ꯔꯦꯁꯀꯤ MLA ꯑꯃꯅ ꯁꯔꯀꯥꯔ ꯑꯁꯤꯕꯨ ꯁꯧꯒꯠꯄ ꯊꯣꯛꯈꯤꯕ ꯍꯥꯏꯕꯁꯤ ꯑꯆꯧꯕ ꯋꯥꯍꯪ ꯑꯃꯅꯤ꯫ ꯃꯤꯌꯥꯝꯅ ꯑꯃꯗꯤ ꯂꯩꯔꯤꯕ BJPꯒꯤ MLAꯁꯤꯡꯅꯁꯨ ꯈꯟꯅꯐꯝ ꯊꯣꯛꯏ꯫ ꯃꯅꯤꯄꯨꯔꯒꯤ ꯆꯤꯐ ꯃꯤꯅꯤꯁꯇꯔꯅ ꯂꯨꯆꯤꯡꯕ ꯆꯨꯡꯁꯤꯟꯅꯕ ꯁꯔꯀꯥꯔ ꯑꯁꯤꯅ ꯃꯈꯣꯏ ꯑꯃ ꯑꯅꯤ ꯃꯥꯟꯅꯔꯒ ꯇꯧꯅꯤꯡꯕ ꯊꯕꯛ ꯇꯧꯗꯨꯅ ꯂꯩꯔꯦ꯫ ꯍꯦꯜꯊ ꯃꯤꯅꯤꯁꯇꯔ ꯑꯃꯒꯤ ꯑꯣꯏꯕ ꯊꯧꯗꯥꯡ ꯂꯧꯕ ꯐꯪꯂꯛꯇꯕꯗꯒꯤ ꯒꯥꯔꯤꯗ ꯐ꯭ꯂꯦꯒ ꯄꯣꯁ ꯊꯦꯠꯇꯨꯅ ꯁꯦꯀ꯭ꯌꯨꯔꯤꯇꯤ ꯄꯤꯔꯒ ꯃꯤꯅꯤꯁꯇꯔꯅꯤ ꯍꯥꯏꯅ ꯇꯣꯂꯣꯞ ꯆꯥꯔꯒ ꯂꯩꯒꯗꯕꯒꯤ ꯃꯍꯨꯠꯇ ꯐꯝ ꯊꯥꯗꯣꯛꯄꯅ ꯐꯩ ꯈꯜꯂꯒ ꯃꯤꯅꯤꯁꯇꯔ ꯐꯝ ꯊꯥꯗꯣꯛꯄꯅꯤ꯫ ꯀꯣꯚꯤꯗ-19ꯅ ꯃꯥꯂꯦꯝ ꯑꯁꯤꯗ ꯑꯆꯧꯕ ꯆꯩꯊꯦꯡ ꯑꯃ ꯄꯤꯔꯤꯉꯩ ꯆꯩꯔꯛ ꯑꯁꯤꯗ ꯍꯦꯜꯊ ꯃꯤꯅꯤꯁꯇꯔ ꯑꯃ ꯑꯣꯏꯕꯒꯤ ꯊꯧꯗꯥꯡ ꯇꯧꯕ ꯉꯝꯗꯕꯗꯒꯤ ꯃꯤꯌꯥꯝꯅ ꯍꯦꯜꯊ ꯃꯤꯅꯤꯁꯇꯔ ꯀꯔꯤ ꯇꯧꯔꯤ ꯍꯥꯏꯅ ꯐꯥꯎ ꯍꯪꯅꯔꯛꯈꯤ꯫ ꯇꯉꯥꯏ ꯐꯗꯅ ꯊꯕꯛꯇꯤ ꯇꯧꯗꯕ ꯌꯥꯗꯕꯅꯤꯅ ꯀ꯭ꯋꯥꯔꯦꯟꯇꯤꯟ ꯁꯦꯟꯇꯔꯁꯤꯡꯗ ꯆꯠꯇꯨꯅ ꯌꯦꯡꯁꯤꯟꯈꯤ꯫ ꯃꯁꯤ ꯅꯠꯇꯅ ꯄ꯭ꯔꯣꯖꯦꯛ ꯄ꯭ꯂꯥꯅꯤꯡ ꯑꯃꯗꯤ ꯏꯟꯐ꯭ꯔꯥꯁ꯭ꯇ꯭ꯔꯛꯆꯔꯁꯤꯡ ꯂꯩꯕꯒꯤ ꯃꯇꯥꯡꯗ ꯍꯦꯜꯊ ꯃꯤꯅꯤꯁꯇꯔ ꯑꯃ ꯑꯣꯏꯕꯒꯤ ꯊꯧꯗꯥꯡ ꯑꯗꯨ ꯁꯤꯟꯅꯗꯅ ꯁꯔꯀꯥꯔ ꯑꯁꯤꯅ ꯇꯧꯅꯤꯡꯕꯗ ꯇꯧꯔꯤ꯫ ꯗꯦꯃꯣꯀ꯭ꯔꯦꯁꯤ ꯍꯥꯏꯕꯁꯤ ꯅꯝꯕꯔ ꯒꯦꯝ ꯑꯃꯅꯤ꯫ ꯁꯔꯀꯥꯔ ꯑꯁꯤ ꯁꯦꯝꯅꯕ ꯍꯣꯠꯅꯕ ꯃꯇꯝꯗ NPPꯅ ꯑꯆꯧꯕ ꯊꯧꯗꯥꯡ ꯂꯧꯈꯤ꯫ NPPꯅ ꯄꯥꯔꯇꯤ ꯑꯁꯤꯗꯒꯤ ꯇꯣꯛꯂꯣ ꯍꯥꯏꯕ ꯋꯥꯐꯝ ꯀꯌꯥꯁꯨ ꯃꯃꯥꯡꯗ ꯊꯝꯈꯤꯕ ꯂꯩꯔꯕꯅꯤ꯫ ꯍꯧꯖꯤꯛ ꯄꯥꯜꯂꯤꯕ ꯁꯔꯀꯥꯔ ꯑꯁꯤꯅ MLA, minister ꯃꯌꯥꯝꯅ ꯇꯧꯒꯗꯕ ꯊꯧꯗꯥꯡꯁꯤꯡ ꯑꯗꯨ ꯇꯧꯍꯟꯗꯅ ꯃꯈꯣꯏ ꯈꯔ ꯃꯥꯟꯅꯗꯨꯅ ꯗꯤꯄꯥꯔꯠꯃꯦꯟꯠꯁꯤꯡ ꯑꯗꯨꯒꯤ ꯀꯟꯁꯔꯟ ꯃꯤꯅꯤꯁꯇꯔꯁꯤꯡ ꯇꯥꯟꯅꯗꯅ ꯇ꯭ꯔꯥꯟꯖꯤꯠ ꯀꯦꯝꯞ ꯁꯥꯕ ꯑꯃꯗꯤ ꯇꯧꯅꯤꯡ ꯇꯧꯅꯤꯡꯕ ꯊꯕꯛ ꯀꯌꯥ ꯆꯠꯊꯗꯨꯅ ꯂꯥꯛꯂꯤ꯫ ꯑꯥꯔꯠ ꯑꯦꯟ ꯀꯜꯆꯔ ꯃꯤꯅꯤꯁꯇꯔ ꯑꯃ ꯑꯣꯏꯅ ꯀꯪꯂꯥ ꯃꯅꯨꯡꯗ ꯁꯦꯝꯒꯠ ꯁꯥꯒꯠꯄꯗ ꯀꯪꯂꯥ ꯕꯣꯔꯗꯀꯤ ꯑꯌꯥꯕ ꯌꯥꯎꯗꯅ ꯊꯕꯛ ꯑꯃꯠꯇ ꯄꯥꯏꯈꯠꯄ ꯌꯥꯗꯦ꯫ ꯃꯁꯤꯗ ꯅꯠꯇꯅ ꯏꯟꯗꯤꯌꯥꯒꯤ ꯑꯣꯏꯅ ꯑꯅꯤꯁꯨꯕꯗ UGCꯅ ꯔꯦꯀꯣꯒꯅꯥꯏꯖ ꯇꯧꯔꯛꯂꯕ ꯀꯜꯆꯔꯦꯜ ꯌꯨꯅꯤꯚꯔꯁꯤꯇꯤ ꯁꯥꯅꯕ ꯍꯣꯠꯅꯕꯗ ꯁ꯭ꯇꯦꯠꯀꯤ ꯐꯟ ꯄꯨꯊꯣꯛꯇꯕ ꯃꯔꯝꯅ UGCꯅꯁꯨ ꯐꯟꯗꯤꯡ ꯇꯧꯗꯨꯅ ꯂꯩꯔꯤ꯫ ꯃꯤꯅꯤꯁꯇꯔ ꯑꯃ ꯑꯣꯏꯅ ꯃꯤꯌꯥꯝꯒꯤ ꯑꯐꯕ ꯄꯣꯂꯤꯁꯤ ꯑꯃꯗꯤ ꯄ꯭ꯔꯣꯒ꯭ꯔꯥꯝ ꯈꯔ ꯇꯧꯅꯤꯡꯕꯅꯤ, ꯑꯗꯨꯕꯨ ꯑꯌꯦꯠꯄ ꯀꯌꯥ ꯂꯩꯕ ꯃꯔꯝꯅ ꯇꯧꯕ ꯉꯝꯈꯤꯗꯦ꯫ ꯃꯤꯅꯤꯁꯇꯔ ꯑꯣꯏꯗ꯭ꯔꯕꯁꯨ ꯃꯅꯤꯄꯨꯔ ꯃꯤꯌꯥꯝꯒꯤ ꯁꯦꯕꯥꯗꯤ ꯇꯧꯈꯤꯒꯅꯤ ꯍꯥꯏꯈꯤ꯫ NPP stand-T, it is quite clear. ꯁꯥꯊꯤꯅ ꯀ꯭ꯂꯤꯌꯥꯔ ꯑꯣꯏꯔꯦ, ꯃꯔꯝꯗꯤ ꯑꯩꯈꯣꯏ ꯋꯤꯊꯗ꯭ꯔꯣ ꯇꯧꯔꯦ, ꯅꯝꯕꯔ 1꯫ ꯁꯦꯀꯦꯟꯂꯤ, ꯑꯩꯈꯣꯏ we have already signed our papers withdrawing our support from the BJP led government. ꯃꯗꯨꯗꯒꯤ ꯑꯩꯈꯣꯏ ꯁꯥꯏꯟ ꯇꯧꯈ꯭ꯔꯦ꯫ ꯃꯗꯨꯒꯤ ꯄꯦꯄꯔꯗꯨ ꯀꯣꯄꯤ ꯑꯩꯈꯣꯏ ꯑꯣꯅꯔꯦꯕꯜ ꯆꯤꯐ ꯃꯤꯅꯤꯁꯇꯔꯗ ꯀꯣꯄꯤ ꯁꯕꯃꯤꯠ ꯇꯧꯈ꯭ꯔꯦ꯫ ꯑꯗꯒꯤ ꯉꯁꯤ ꯍꯧꯖꯤꯛ ꯑꯩꯈꯣꯏꯒꯤ ꯑꯣꯅꯔꯦꯕꯜ ꯁ꯭ꯄꯤꯀꯔꯗ according to the prescribed norms ꯑꯩꯈꯣꯏ ꯃꯗꯨꯒꯤ ꯀꯣꯄꯤ ꯁꯕꯃꯤꯠ ꯇꯧꯔꯦ꯫ ꯑꯩꯈꯣꯏꯒꯤꯗꯤ ꯂꯩꯔꯤꯕ ꯁ꯭ꯇꯦꯟꯁꯤ it is final, it is final. There is no room for negotiation, there is no room for retreat, there is no room for surrender. Corona ꯚꯥꯏꯔꯁꯅ ꯃꯔꯝ ꯑꯣꯏꯗꯨꯅ ꯏꯟꯗꯣ ꯃ꯭ꯌꯥꯟꯃꯥꯔ ꯕꯣꯔꯗꯔ ꯊꯤꯡꯈꯤꯕꯗꯒꯤ ꯃ꯭ꯌꯥꯟꯃꯥꯔꯗ ꯃꯇꯝ ꯀꯨꯏꯅ ꯄꯟꯗꯨꯅ ꯂꯩꯔꯨꯔꯕ ꯏꯟꯗꯤꯌꯥ ꯃꯆꯥ 10 ꯉꯁꯤ ꯏꯟꯗꯤꯌꯥꯗ ꯑꯃꯨꯛ ꯊꯣꯛꯂꯛꯈ꯭ꯔꯦ꯫ ꯍꯥꯏꯔꯤꯕ ꯃꯤꯑꯣꯏꯁꯤꯡ ꯑꯗꯨ ꯃꯣꯔꯦꯒꯤ ꯏꯟꯗꯣ ꯃ꯭ꯌꯥꯟꯃꯥꯔ ꯐ꯭ꯔꯦꯟꯗꯁꯤꯞ ꯕ꯭ꯔꯤꯖ ꯃꯌꯥꯗ ꯂꯩꯕ ꯃ꯭ꯌꯥꯟꯃꯥꯔꯒꯤ ꯏꯃꯥꯏꯒ꯭ꯔꯦꯁꯟ ꯑꯣꯐꯤꯁꯇꯒꯤ ꯆꯦ ꯆꯥꯡꯁꯤꯡ ꯆꯦꯛ ꯇꯧꯔꯕ ꯃꯇꯨꯡ ꯃꯣꯔꯦꯗ ꯊꯣꯛꯂꯛꯈꯤ꯫ ꯃꯈꯣꯏꯁꯤꯡ ꯑꯗꯨ ꯃꯣꯔꯦ ꯍꯣꯁꯄꯤꯇꯥꯜꯒꯤ ꯗꯣꯛꯇꯔ ꯇꯤꯝꯅ ꯁ꯭ꯀ꯭ꯔꯤꯅꯤꯡ ꯇꯧꯔꯕ ꯃꯇꯨꯡ ꯏꯟꯇꯤꯒ꯭ꯔꯦꯇꯦꯗ ꯆꯦꯛ ꯄꯣꯁ ꯃꯣꯔꯦꯗ ꯆꯪꯗꯨꯅ ꯑꯃꯨꯛ ꯆꯦ ꯆꯥꯡꯁꯤꯡ ꯆꯦꯛ ꯇꯧꯔꯕ ꯃꯇꯨꯡꯗ ꯃꯣꯔꯦꯒꯤ ꯐꯣꯔꯦꯁ ꯒꯦꯁ ꯍꯥꯎꯁꯇ ꯍꯥꯡꯕ ꯀ꯭ꯋꯥꯔꯦꯟꯇꯤꯟ ꯁꯦꯟꯇꯔꯗ ꯀ꯭ꯋꯥꯔꯦꯟꯇꯤꯟ ꯇꯧꯈ꯭ꯔꯦ ꯍꯥꯏꯔꯤ꯫ ꯑꯩꯅ ꯇꯧꯔꯤꯕ ꯑꯁꯤ ꯂꯩꯇ ꯂꯥꯏꯔ ꯄ꯭ꯔꯖꯥ ꯃꯤꯌꯥꯝꯒꯤꯗꯃꯛ ꯊꯃꯣꯏꯒꯤ ꯑꯁꯦꯡꯕ ꯃꯇꯦꯡ ꯄꯥꯡꯕꯅꯤ꯫ ꯏꯂꯦꯛꯁꯟ ꯂꯦꯞꯄꯒꯤ ꯋꯥꯈꯜꯂꯣꯟ ꯂꯩꯇꯦ꯫ ꯏꯂꯦꯛꯁꯟꯒ ꯃꯔꯤ ꯂꯩꯔꯒꯗꯤ ꯀꯣꯚꯤꯗ-19 ꯂꯥꯟꯊꯦꯡꯅꯕꯒꯤꯗꯃꯛ ꯄ꯭ꯔꯥꯏꯝ ꯃꯤꯅꯤꯁꯇꯔꯗ ꯂꯨꯄꯥ ꯂꯥꯈ 5ꯒꯤ ꯃꯇꯦꯡ ꯄꯥꯡꯂꯝꯂꯣꯏ꯫ ꯃꯈꯥ ꯇꯥꯅ ꯍꯦꯛ ꯉꯝꯂꯤꯕ ꯃꯈꯩ ꯃꯌꯥꯝꯒꯤꯗꯃꯛ ꯃꯇꯦꯡ ꯄꯥꯡꯈꯤꯒꯅꯤ ꯍꯥꯏꯅ ꯃꯅꯤꯄꯨꯔꯗ ꯅꯨꯡꯇꯤꯒꯤ ꯐꯣꯡꯕ ꯄꯥꯎꯆꯦ ꯁꯉꯥꯏ ꯑꯦꯛꯁꯄ꯭ꯔꯦꯁꯀꯤ ꯄ꯭ꯔꯣꯄ꯭ꯔꯥꯏꯇꯔ ꯁꯥꯄꯝ ꯅꯤꯁꯤꯀꯥꯟꯇꯅ ꯐꯣꯡꯗꯣꯛꯈ꯭ꯔꯦ꯫ ꯋꯥꯐꯝ ꯑꯁꯤ ꯉꯁꯤ ꯊꯧꯗꯥ ꯚꯥꯕꯣꯛ ꯂꯩꯀꯥꯏꯗ ꯂꯩꯕ ꯂꯩꯈꯤꯗ꯭ꯔꯕ ꯋꯥꯡꯈꯦꯝ ꯆꯟꯗ꯭ꯔꯃꯅꯤꯒꯤ ꯂꯣꯏꯅꯕꯤ ꯋꯥꯡꯈꯦꯝ ꯑꯣꯡꯕꯤ ꯏꯕꯦꯡꯉꯧꯒꯤ ꯃꯇꯝ ꯀꯨꯏꯅ ꯅꯣꯡꯖꯨ ꯊꯥ ꯂꯥꯛꯄ ꯈꯨꯗꯤꯡꯒꯤ ꯏꯁꯤꯡ ꯊꯨꯝꯗꯨꯅ ꯋꯥꯅ ꯂꯩꯔꯛꯄꯗꯒꯤ ꯊꯧꯗꯥ ꯚꯥꯕꯣꯛ ꯂꯩꯀꯥꯏ ꯆꯥꯎꯈꯠ ꯊꯧꯔꯥꯡ ꯀꯥꯡꯂꯨꯞ ꯑꯃꯗꯤ ꯁꯥꯄꯝ ꯅꯤꯁꯤꯀꯥꯟꯇ ꯈꯨꯠꯁꯝꯅꯗꯨꯅ ꯅꯧꯅ ꯁꯥꯕ ꯌꯨꯝ ꯏꯃꯨꯡ ꯃꯅꯨꯡꯗ ꯈꯨꯠꯁꯤꯟꯅꯕꯒꯤ ꯊꯧꯔꯝꯗ ꯐꯣꯡꯗꯣꯛꯈꯤꯕꯅꯤ꯫ ꯋꯥꯡꯈꯦꯝ ꯑꯣꯡꯕꯤ ꯏꯕꯦꯡꯉꯧꯒꯤ ꯃꯆꯥ ꯅꯨꯄꯤ ꯑꯅꯤ ꯑꯃꯗꯤ ꯅꯨꯄꯥ ꯑꯃꯒ ꯌꯥꯝꯅ ꯈꯨꯗꯣꯡ ꯆꯥꯗꯕ ꯃꯑꯣꯡꯗ ꯃꯇꯝ ꯀꯨꯏꯅ ꯂꯩꯔꯛꯄꯗꯒꯤ ꯊꯧꯗꯥ ꯚꯥꯕꯣꯛ ꯂꯩꯀꯥꯏ ꯆꯥꯎꯈꯠ ꯀꯥꯡꯂꯨꯞꯅ ꯁꯥꯄꯝ ꯅꯤꯁꯤꯀꯥꯟꯇꯗ ꯈꯪꯍꯟꯕꯗꯒꯤ ꯌꯨꯝꯒꯤ ꯐꯤꯕꯝ ꯌꯦꯡꯁꯤꯜꯂ ꯃꯇꯨꯡꯗ ꯊꯥ ꯑꯃꯒ ꯅꯨꯃꯤꯠ 5ꯅꯤ ꯆꯪꯅ ꯀꯥ ꯑꯍꯨꯝ ꯂꯩꯕ ꯑꯅꯧꯕ ꯌꯨꯝ ꯑꯁꯤ ꯁꯥꯕꯅꯤ ꯍꯥꯏꯔꯤ꯫ ꯊꯧꯗꯥ ꯚꯥꯕꯣꯛ ꯂꯩꯀꯥꯏ ꯆꯥꯎꯈꯠ ꯀꯥꯡꯂꯨꯞꯀꯤ ꯑꯦꯟ ꯇꯣꯝꯕꯅ ꯍꯥꯏ, ꯆꯥꯎꯈꯠ ꯀꯥꯡꯂꯨꯞ ꯑꯁꯤꯒ ꯁꯥꯄꯝ ꯅꯤꯁꯤꯀꯥꯟꯇꯒ ꯈꯨꯠꯁꯝꯅꯗꯨꯅ ꯃꯤꯌꯥꯝꯒꯤ ꯃꯇꯦꯡ ꯄꯥꯡꯕꯒꯤ ꯊꯕꯛ ꯆꯠꯊꯗꯨꯅ ꯂꯥꯛꯂꯤ꯫ ꯉꯁꯤꯒꯤ ꯊꯧꯔꯝ ꯑꯗꯨꯗ ꯂꯩꯀꯥꯏꯒꯤ ꯑꯍꯜ ꯑꯦꯁ ꯀꯦꯁꯣ, ꯋꯥꯏ ꯕ꯭ꯔꯣꯖꯦꯟꯗ꯭ꯔꯣ ꯑꯃꯗꯤ ꯆꯥꯎꯈꯠ ꯀꯥꯡꯂꯨꯞꯀꯤ ꯊꯧꯃꯤꯁꯤꯡꯁꯨ ꯁꯔꯨꯛ ꯌꯥꯈꯤ꯫ ꯆꯨꯝꯕꯅꯣ? ꯏꯂꯦꯛꯁꯟꯒꯤ ꯈꯜꯂ ꯇꯧꯔꯛꯄ ꯇꯥꯔꯗꯤ ꯑꯩ ꯄ꯭ꯔꯥꯏꯝ ꯃꯤꯅꯤꯁꯇꯔꯒꯤ ꯐꯟꯗ ꯂꯥꯈ 5 ꯍꯥꯞꯄꯣꯏ꯫ ꯏꯂꯦꯛꯁꯟꯒꯤ ꯈꯟꯕ ꯇꯧꯔꯛꯄ ꯇꯥꯔꯗꯤ ꯂꯥꯡꯃꯩꯗꯣꯡ ꯆꯠꯂꯣꯏ, ꯑꯗꯒꯤ ꯈꯦꯔꯒꯥꯎ ꯆꯠꯂꯣꯏ꯫ ꯁꯤꯗꯤ ꯊꯦꯡꯅꯔꯛꯄ ꯑꯩ ꯅꯥꯛꯇ ꯑꯩꯈꯣꯏꯒꯤ ꯑꯋꯥꯕ ꯃꯤ ꯂꯥꯛꯑꯗꯤ ꯑꯩꯅꯕꯨ ꯉꯝꯃꯗꯤ ꯑꯗꯨꯝ ꯃꯇꯦꯡ ꯄꯥꯡꯕꯅ ꯂꯦꯞꯆꯩ꯫ ꯍꯧꯖꯤꯛ ꯑꯗꯨꯝ ꯍꯥꯏꯖꯔꯤꯁꯤꯅꯤ, ꯏꯂꯦꯛꯁꯟꯒꯤ ꯀꯩꯝꯇ ꯈꯟꯖꯗꯦ꯫ ꯑꯗꯨꯒ ꯁꯤꯁꯨ ꯑꯩꯈꯣꯏ ꯂꯩꯀꯥꯏꯒꯤ ꯏꯆꯤꯟ ꯏꯅꯥꯎ ꯑꯗꯒꯤ ꯂꯩꯀꯥꯏꯒꯤ ꯑꯍꯜ ꯂꯃꯟꯒ ꯀ꯭ꯂꯕꯀꯤ ꯏꯆꯤꯟ ꯏꯅꯥꯎ ꯇꯧꯔ ꯂꯥꯛꯑꯒ ꯁꯨꯝ ꯊꯦꯡꯅꯕꯗꯤ ꯇꯧꯈꯤꯕꯒꯤ ꯋꯥꯅꯤ꯫ ꯁꯤꯒꯤ ꯄꯣꯠꯁꯦ ꯇꯁꯦꯡꯅ ꯌꯥꯝ ꯅꯪꯕ ꯂꯩꯔꯕ, ꯑꯗꯒꯤ ꯑꯩꯈꯣꯏꯒꯤ ꯕꯦꯁꯤꯛ ꯑꯩꯈꯣꯏ ꯍꯥꯏꯇꯥꯔꯦ, ꯑꯩꯈꯣꯏꯒꯤ ꯕꯥꯊꯔꯨꯝꯒꯨꯝꯕ ꯂꯩꯇꯕꯗꯣ ꯑꯩꯈꯣꯏ ꯂꯩꯀꯥꯏꯒꯤ ꯋꯥꯗ ꯅꯠꯇꯦ, ꯑꯩꯈꯣꯏ ꯂꯩꯀꯥꯏ ꯋꯥꯡꯃ ꯑꯣꯏꯒꯦꯔꯥ, ꯀꯦꯟꯗ꯭ꯔ ꯑꯣꯏꯒꯦꯔꯥ, ꯇꯁꯦꯡꯅ ꯌꯥꯝ ꯋꯥꯕ ꯂꯩꯔꯗꯤ ꯃꯇꯦꯡ ꯄꯥꯡꯕ ꯉꯝꯃꯗꯤ ꯄꯥꯡꯖꯒꯅꯤ꯫ ꯑꯗꯨꯒ ꯑꯩ ꯍꯧꯖꯤꯛꯁꯨ ꯍꯥꯏꯖꯒꯦ, ꯏꯂꯦꯛꯁꯟꯒ ꯃꯔꯤ ꯂꯩꯅꯗꯦ, ꯏꯂꯦꯛꯁꯟ ꯃꯇꯨꯡꯗꯁꯨ ꯑꯗꯨꯝ ꯊꯕꯛꯁꯦ ꯑꯗꯨꯝ ꯆꯠꯊꯅꯤ꯫ ꯍꯟꯗꯛ ꯆꯍꯤꯒꯤ High School Leaving Certificate Examination 2020ꯗ ꯀꯩꯁꯥꯝꯊꯣꯡ ꯀꯦꯟꯗ꯭ꯔꯒꯤ ꯄꯣꯖꯤꯁꯟ ꯍꯣꯜꯗꯔ ꯑꯣꯏꯔꯛꯈ꯭ꯔꯕ ꯁꯥꯇ꯭ꯔ ꯃꯉꯥꯗ ꯉꯁꯤ ꯀꯩꯁꯥꯝꯊꯣꯡ ꯀꯦꯟꯗ꯭ꯔꯒꯤ MLA L Jayantakumar ꯁꯤꯡꯍꯅ ꯕꯥꯕꯨꯄꯥꯔꯥꯗ ꯂꯩꯕ ꯃꯍꯥꯛꯀꯤ ꯀ꯭ꯋꯥꯔꯇꯔꯗ ꯏꯀꯥꯏ ꯈꯨꯝꯅꯕ ꯎꯠꯄ ꯑꯣꯏꯅ ꯁꯣꯜ, ꯃꯦꯃꯦꯟꯇꯣ ꯑꯃꯗꯤ ꯁꯦꯜ ꯑꯣꯏꯅ ꯂꯨꯄꯥ 10,000, 10,000, 10,000 ꯈꯨꯠꯁꯤꯟꯅꯈꯤ꯫ ꯏꯀꯥꯏ ꯈꯨꯝꯅꯕ ꯎꯠꯄꯒꯤ ꯊꯧꯔꯝ ꯑꯗꯨꯗ ꯃꯤꯅꯤꯁꯇꯔ ꯖꯌꯟꯇꯀꯨꯃꯥꯔꯅ ꯐꯣꯡꯗꯣꯛꯂꯗꯨꯅ, ꯍꯧꯖꯤꯛꯀꯤ ꯃꯇꯝꯁꯤꯗꯤ ꯒ꯭ꯂꯣꯕꯦꯜ ꯀꯝꯄꯤꯇꯤꯁꯟꯅꯤ, ꯁꯥꯇ꯭ꯔ ꯑꯃꯅ 100ꯗ 100 ꯐꯪꯂꯕꯁꯨ ꯄꯦꯟꯕ ꯂꯩꯔꯣꯏꯗꯕꯅꯤ ꯍꯥꯏꯅ ꯐꯣꯡꯗꯣꯛꯄꯒ ꯂꯣꯏꯅꯅ ꯁꯥꯇ꯭ꯔꯁꯤꯡꯕꯨ ꯍꯦꯟꯅ ꯍꯣꯠꯅꯍꯟꯅꯤꯡꯕꯒꯤ ꯑꯄꯥꯝꯕꯁꯨ ꯐꯣꯡꯗꯣꯛꯈꯤ꯫ ꯑꯣꯇꯣꯅꯣꯃꯁ ꯗꯤꯁꯇ꯭ꯔꯤꯛ ꯀꯥꯎꯟꯁꯤꯜ ꯆꯥꯟꯗꯦꯜꯒꯤ ꯃꯤꯈꯜꯗ ꯃꯣꯔꯦ B ꯀꯟꯁꯇꯤꯇ꯭ꯌꯨꯑꯦꯟꯁꯤꯒꯤ ꯃꯤꯔꯦꯞ ꯑꯣꯏꯔꯤꯕ ꯖꯥꯝꯂꯦꯠ ꯈꯣꯡꯁꯥꯏꯅ ꯃꯣꯔꯦꯒꯤ High School Leaving Certificate Examinationꯗ ꯃꯥꯏ ꯄꯥꯛꯂꯛꯂꯕ ꯃꯍꯩꯔꯣꯏ 30 ꯍꯦꯟꯕꯔꯣꯝꯗ ꯃꯍꯥꯛꯀꯤ ꯃꯥꯏꯀꯩꯗꯒꯤ ꯑꯆꯝꯕ ꯈꯨꯗꯣꯜ ꯑꯃꯃꯝ ꯄꯤꯗꯨꯅ ꯄꯨꯛꯅꯤꯡ ꯊꯧꯒꯠꯄꯒꯤ ꯊꯧꯔꯝ ꯑꯃ ꯃꯣꯔꯦꯒꯤ ꯒꯝꯅꯣꯝ ꯚꯦꯡꯒꯤ ꯀꯝꯃ꯭ꯌꯨꯅꯤꯇꯤ ꯍꯣꯜꯗ ꯄꯥꯡꯊꯣꯛꯈ꯭ꯔꯦ꯫ ꯃꯣꯔꯦꯒꯤ ꯇꯣꯉꯥꯟ ꯇꯣꯉꯥꯟꯕ ꯀꯝꯃ꯭ꯌꯨꯅꯤꯇꯤ ꯂꯤꯗꯔꯁꯤꯡ, ꯄꯥꯁꯇꯔꯁꯤꯡ ꯌꯥꯎꯗꯨꯅ ꯄꯥꯡꯊꯣꯛꯄ ꯉꯁꯤꯒꯤ ꯊꯧꯔꯝ ꯑꯗꯨꯗ ꯖꯥꯝꯂꯦꯠ ꯈꯣꯡꯁꯥꯏꯅ ꯍꯥꯏ, ꯃꯍꯩꯔꯣꯏ ꯍꯥꯏꯕ ꯑꯁꯤ ꯑꯩꯈꯣꯏꯒꯤ ꯇꯨꯡꯒꯤ ꯌꯨꯝꯕꯤꯅꯤ, ꯃꯔꯝ ꯑꯗꯨꯅ ꯑꯐꯕ ꯃꯍꯩꯔꯣꯏ ꯑꯃꯃꯝ ꯑꯣꯏꯅꯕ ꯑꯩꯈꯣꯏ ꯀꯟꯅ ꯍꯣꯠꯅꯁꯤ꯫ ꯑꯐꯕ ꯃꯤ ꯑꯃꯃꯝ ꯑꯣꯏꯅꯕ ꯍꯣꯠꯅꯕꯗ ꯏꯃꯥ ꯏꯄꯥ ꯑꯃꯗꯤ ꯑꯣꯖꯥ ꯒꯨꯔꯨꯅ ꯍꯥꯏꯕ ꯃꯍꯩꯔꯣꯏꯁꯤꯡꯅ ꯉꯥꯛꯅ ꯆꯠꯄ ꯃꯊꯧ ꯇꯥꯏ ꯍꯥꯏꯕꯒ ꯂꯣꯏꯅꯅ ꯊꯧꯔꯝꯒ ꯃꯔꯤ ꯂꯩꯅꯕ ꯋꯥꯐꯝ ꯀꯌꯥ ꯑꯃꯁꯨ ꯊꯝꯈꯤ꯫ ꯗꯥꯏꯃꯟ ꯔꯦꯗꯤꯑꯣ ꯈꯣꯡꯖꯣꯝꯅ ꯀꯕ꯭ꯔꯥꯕꯝ ꯒꯒꯟ ꯄ꯭ꯌꯥꯔꯤꯒꯤ ꯃꯥꯛꯁ ꯎꯞꯄ ꯀꯥꯎꯕꯤꯅꯨ ꯍꯥꯏꯕ ꯏꯁꯩ ꯑꯁꯤ ꯑꯉꯥꯡ 18ꯅ ꯆꯥꯡꯗꯝꯅꯕꯗ ꯀꯉꯥꯕꯝ ꯑꯦꯂꯤꯅꯥ ꯗꯦꯕꯤ ꯆꯔꯥꯡꯄꯥꯠꯅ ꯃꯀꯣꯛ ꯇꯥꯈ꯭ꯔꯦ꯫ ꯗꯥꯏꯃꯟ ꯔꯦꯗꯤꯑꯣꯒꯤ ꯄ꯭ꯔꯣꯒ꯭ꯔꯥꯝ ꯑꯦꯛꯖꯤꯀ꯭ꯌꯨꯇꯤꯚ ꯖꯦꯝꯁ ꯍꯩꯀ꯭ꯔꯨꯖꯝꯅ ꯀꯦꯁ ꯑꯣꯏꯅ ꯂꯨꯄꯥ 2000 ꯑꯃꯗꯤ ꯏꯁꯩ ꯑꯁꯤꯒꯤ ꯁꯩꯁꯛꯄꯤ ꯒꯒꯟ ꯄ꯭ꯌꯥꯔꯤꯅ ꯃꯥꯁꯛ ꯑꯃꯗꯤ ꯂꯦꯡꯌꯥꯟ ꯐꯤ, ꯂꯣꯏꯅꯅ ꯀꯛꯆꯤꯡ ꯂꯝꯈꯥꯏꯗ ꯂꯩꯕ ꯍꯤꯌꯥꯡ ꯍꯤꯔꯦꯟ ꯀ꯭ꯔꯥꯐꯠ ꯑꯥꯔꯠ ꯑꯦꯟ ꯑꯦꯟꯇꯔꯇꯦꯟꯃꯦꯟꯠꯅ ꯁꯉꯥꯏꯒꯤ ꯃꯦꯃꯦꯟꯇꯣ ꯄꯤꯗꯨꯅ ꯏꯀꯥꯏ ꯈꯨꯝꯅꯈ꯭ꯔꯦ꯫ ꯑꯁꯤꯒꯨꯝꯕ ꯆꯥꯡꯗꯝꯅꯕꯁꯤ ꯔꯦꯗꯤꯑꯣ ꯑꯃꯗꯤ ꯌꯨꯇ꯭ꯌꯨꯕꯇ ꯇꯥꯕꯤꯔꯤꯕꯁꯤꯡꯅ ꯖꯨꯔꯤ ꯑꯣꯏꯗꯨꯅ ꯃꯥꯔꯛ ꯄꯤꯔꯒ ꯑꯉꯥꯡ 14ꯗꯒꯤ ꯕꯦꯁ ꯄꯔꯐꯣꯔꯃꯔ ꯈꯟꯈꯤꯕꯅꯤ꯫ ꯅꯤꯡꯁꯤꯡꯕ ꯌꯥꯏ, ꯏꯁꯩ ꯑꯁꯤꯒꯤ ꯁꯩꯔꯦꯡꯕꯅ ꯔꯣꯁꯟ ꯃꯣꯏꯔꯥꯡꯊꯦꯝ ꯑꯃꯗꯤ ꯁꯩꯔꯥꯡꯕꯅ ꯖꯤꯇꯦꯟ ꯀꯨꯃꯥꯔ ꯅꯥꯎꯔꯦꯝꯅꯤ꯫ ꯃꯈꯥ ꯇꯥꯅꯁꯨ ꯗꯥꯏꯃꯟ ꯔꯦꯗꯤꯑꯣ ꯈꯣꯡꯖꯣꯝꯅ ꯍꯧꯒꯠꯂꯛꯂꯤꯕ ꯑꯉꯥꯡꯁꯤꯡꯒꯤ ꯍꯩꯊꯣꯏ ꯁꯤꯡꯊꯣꯏꯕ ꯎꯠꯅꯕꯒꯤꯗꯃꯛ ꯆꯥꯡꯗꯝꯅꯕꯁꯤꯡ ꯂꯦꯞꯇꯅ ꯄꯥꯡꯊꯣꯛꯈꯤꯒꯅꯤ ꯑꯃꯗꯤ ꯃꯌꯥꯝ ꯄꯨꯝꯅꯃꯛꯅꯁꯨ ꯁꯄꯣꯔꯠ ꯇꯧꯕꯤꯅꯕ ꯗꯥꯏꯃꯟ ꯔꯦꯗꯤꯑꯣ ꯈꯣꯡꯖꯣꯝꯅ ꯄꯨꯛꯅꯤꯡ ꯆꯤꯡꯁꯤꯜꯂꯛꯂꯤ꯫ ꯏꯝꯐꯥꯜꯒꯤ ꯀꯩꯁꯥꯝꯊꯣꯡ ꯍꯣꯗꯥꯝ ꯂꯩꯔꯛꯇꯒꯤ ꯕ꯭ꯔꯖꯕꯥꯁꯤ ꯃꯌꯨꯝ ꯎꯃꯦꯁ ꯁꯔꯃꯒꯤ ꯃꯆꯥꯅꯨꯄꯥ ꯕꯤ ꯕꯣꯅꯦꯁ ꯁꯔꯃ, ꯆꯍꯤ 8ꯅ ꯏꯟꯇꯔꯅꯦꯁꯅꯦꯜꯒꯤ ꯊꯥꯛꯇ ꯄꯥꯡꯊꯣꯛꯄ For Exceptional Skills and Outcomes in Game Development with Deep UI UX Interfaceꯇ ꯁꯔꯨꯛ ꯌꯥꯗꯨꯅ ꯒꯦꯝ ꯗꯦꯕꯂꯄꯔꯒꯤ ꯁꯥꯔꯇꯤꯐꯤꯀꯦꯠ ꯄꯤꯔꯛꯂꯤ꯫ ꯀꯝꯄꯤꯇꯤꯁꯟ ꯑꯁꯤꯗ ꯋꯥꯔꯜꯒꯤ ꯇꯣꯞ 5ꯀꯤ ꯃꯅꯨꯡꯗꯁꯨ ꯆꯜꯂꯦ ꯍꯥꯏꯔꯤ꯫ ꯍꯧꯖꯤꯛ ꯍꯧꯖꯤꯛ ꯁꯤꯂꯣꯡꯒꯤ ꯎꯝꯔꯣꯏ ꯕꯔꯥꯄꯥꯅꯤ ꯃꯦꯘꯥꯂꯌꯥꯗ ꯂꯩꯔꯤꯕ ꯕꯤ ꯕꯣꯅꯦꯁ ꯁꯔꯃ ꯑꯥꯔꯃꯤ ꯄꯕ꯭ꯂꯤꯛ ꯁ꯭ꯀꯨꯜ ꯎꯝꯔꯣꯏ ꯃꯤꯜ ꯁ꯭ꯇꯦꯁꯟꯗ ꯀ꯭ꯂꯥꯁ 3 ꯇꯝꯂꯤ꯫ ꯃꯍꯥꯛꯀꯤ ꯃꯄꯥꯕꯨꯡ ꯕ꯭ꯔꯖꯕꯥꯁꯤ ꯃꯌꯨꯝ ꯎꯃꯦꯁ ꯀꯨꯃꯥꯔ ꯁꯔꯃꯅ NCERTꯗ ꯑꯦꯁꯤꯁꯇꯦꯟꯠ ꯄ꯭ꯔꯣꯐꯦꯁꯔ ꯑꯣꯏꯅ ꯊꯕꯛ ꯇꯧꯔꯤ꯫ ꯕꯤ ꯕꯣꯅꯦꯁ ꯁꯔꯃꯅ ꯍꯥꯏꯈꯤꯕꯗ, ꯃꯍꯥꯛ ꯌꯥꯝꯅ ꯅꯨꯡꯉꯥꯏ꯫ ꯃꯍꯥꯛ ꯍꯧꯖꯤꯛ ꯒꯦꯝ ꯗꯦꯕꯂꯞ ꯇꯧꯅꯕ ꯍꯣꯠꯅꯔꯤ ꯑꯃꯗꯤ ꯃꯩꯇꯩ ꯃꯌꯦꯛꯀꯤ ꯑꯦꯗꯨꯀꯦꯁꯅꯦꯜ ꯑꯦꯞ ꯁꯥꯅꯕ ꯀꯟꯅ ꯍꯣꯠꯅꯔꯤ ꯍꯥꯏꯈꯤ꯫ ꯂꯣꯏꯅꯅ ꯑꯩꯒꯤ ꯄꯦꯔꯦꯟꯠꯁꯤꯡꯅ ꯁꯄꯣꯔꯠ ꯇꯧꯕꯤꯕꯒꯤꯗꯃꯛ ꯌꯥꯝꯅ ꯍꯔꯥꯎꯏ ꯍꯥꯏꯈꯤ꯫ ꯃꯅꯤꯄꯨꯔ ꯄ꯭ꯔꯗꯦꯁ ꯀꯣꯡꯒ꯭ꯔꯦꯁ ꯀꯃꯤꯇꯤꯒꯤ ꯚꯥꯏꯁ ꯄ꯭ꯔꯁꯤꯗꯦꯟꯠ ꯗꯣꯛꯇꯔ ꯀꯦ.ꯑꯩꯆ. ꯔꯇꯟ ꯀꯨꯃꯥꯔ ꯍꯥꯏꯈ꯭ꯔꯦ, ꯗꯤꯂꯤꯃꯤꯇꯦꯁꯟꯒꯤ ꯃꯇꯥꯡꯗ ꯑꯣꯜ ꯄꯣꯂꯤꯇꯤꯀꯦꯜ ꯄꯥꯔꯇꯤꯅ ꯂꯧꯈꯤꯕ ꯋꯥꯔꯦꯞ ꯃꯅꯤꯄꯨꯔ ꯍꯥꯏ ꯀꯣꯔꯠꯇ PIL file ꯇꯧꯅꯕ ꯁꯍꯤ ꯇꯧꯔꯝꯗꯥꯏꯗ BJPꯒꯤ ꯃꯤꯍꯨꯠ ꯑꯃꯠꯇ ꯂꯥꯛꯈꯤꯗ꯭ꯔꯦ꯫ ꯋꯥꯐꯝ ꯑꯁꯤ ꯉꯁꯤ ꯀꯣꯡꯒ꯭ꯔꯦꯁ ꯚꯕꯟꯗ ꯄꯥꯡꯊꯣꯛꯄ ꯄꯥꯎꯃꯤꯁꯤꯡꯒ ꯎꯅꯕ ꯑꯃꯗ ꯗꯣꯛꯇꯔ ꯀꯦ.ꯑꯩꯆ. ꯔꯇꯟ ꯀꯨꯃꯥꯔꯅ ꯐꯣꯡꯗꯣꯛꯈꯤꯕꯅꯤ꯫ ꯃꯥꯅ ꯃꯈꯥ ꯇꯥꯈꯤꯕꯗ, ꯗꯦꯂꯤꯃꯤꯇꯦꯁꯟ ꯑꯁꯤ ꯃꯈꯥ ꯇꯥꯅ ꯇꯧꯗꯅꯕ ꯉꯁꯤ ꯃꯅꯤꯄꯨꯔ ꯍꯥꯏ ꯀꯣꯔꯠꯇ PIL ꯑꯃ ꯑꯣꯜ ꯄꯣꯂꯤꯇꯤꯀꯦꯜ ꯄꯥꯔꯇꯤꯅ ꯊꯥꯈ꯭ꯔꯦ꯫ ꯃꯁꯤꯒꯤ ꯍꯤꯌꯔꯤꯡ ꯉꯁꯤ ꯅꯨꯡꯊꯤꯜ ꯆꯠꯊꯒꯅꯤ ꯍꯥꯏꯈꯤ꯫ ꯑꯄꯥꯝꯕ ꯍꯥꯏꯕ ꯇꯥꯔꯦ, ꯑꯩꯈꯣꯏ ꯗꯤꯂꯤꯃꯤꯇꯦꯁꯟꯁꯦ ꯃꯁꯦ ꯑꯩꯈꯣꯏ ꯇꯧꯕꯤꯒꯅꯨ꯫ ꯃꯔꯝꯗꯤ 2000 ꯑꯩꯈꯣꯏ ꯗꯤꯂꯤꯃꯤꯇꯦꯁꯟꯗꯨꯗ ꯑꯩꯈꯣꯏ ꯌꯥꯗꯕ ꯅꯠꯇꯦ, ꯇꯧꯕꯇꯕꯨ ꯑꯔꯥꯟꯕ ꯗꯥꯇꯥꯗ ꯌꯨꯝꯐꯝ ꯑꯣꯏꯔꯒ ꯗꯤꯂꯤꯃꯤꯇꯦꯁꯟ ꯄꯥꯡꯊꯣꯛꯄꯗꯤ ꯌꯥꯔꯣꯏ ꯍꯥꯏꯕ ꯋꯥꯐꯝ ꯑꯁꯤ ꯀꯅꯥꯒꯨꯝꯕ ꯑꯩꯈꯣꯏ ꯀꯝꯃꯨꯅꯤꯇꯤ ꯑꯃꯒꯤ, ꯀꯅꯥꯒꯨꯝꯕ ꯏꯊꯅꯤꯛ ꯒ꯭ꯔꯨꯞ ꯑꯃꯒꯤ ꯃꯥꯌꯣꯛꯇ ꯇꯧꯕ ꯅꯠꯇꯦ꯫ ꯄꯥꯎꯃꯤꯁꯤꯡꯒ ꯎꯅꯕ ꯑꯗꯨꯗ ꯁꯔꯨꯛ ꯌꯥꯈꯤꯕ ꯀꯣꯡꯒ꯭ꯔꯦꯁꯀꯤ ꯁ꯭ꯄꯣꯛꯁꯄꯔꯁꯟ ꯑꯣ ꯖꯣꯏꯅ ꯐꯣꯡꯗꯣꯛꯈꯤꯕꯗ, BJPꯒꯤ ꯔꯨꯂꯤꯡꯗ ꯌꯥꯎꯔꯤꯕ MLAꯅ ꯑꯣꯄꯣꯖꯤꯁꯟꯗ ꯆꯪꯂꯛꯄ ꯑꯁꯤꯅ ꯏꯟꯗꯤꯌꯥꯒꯤ BJP ꯂꯩꯉꯥꯛꯇ ꯑꯍꯣꯡꯕ ꯀꯌꯥ ꯂꯩꯔꯒꯅꯤ꯫ ꯉꯔꯥꯡ ꯃꯈꯣꯏ ꯃꯥꯄꯟ ꯀꯣꯡꯒ꯭ꯔꯦꯁꯇ ꯆꯪꯂꯛꯄ ꯑꯁꯤ ꯃꯅꯤꯄꯨꯔ ꯀꯜꯍꯧꯅꯕ ꯐꯤꯔꯦꯞ ꯂꯧꯔꯛꯄꯅꯤ ꯍꯥꯏꯈꯤ꯫ ꯃꯥꯂꯦꯝꯒꯤ ꯃꯐꯝ ꯈꯨꯗꯤꯡꯗ ꯄꯥꯛ ꯁꯟꯅ ꯁꯟꯗꯣꯔꯛꯂꯤꯕ ꯀꯣꯚꯤꯗ-19 ꯂꯥꯏꯆꯠ ꯑꯁꯤꯅ ꯏꯀꯣꯅꯣꯃꯤ ꯑꯃꯗꯤ ꯑꯦꯒ꯭ꯔꯤꯀꯜꯆꯔ ꯁꯦꯛꯇꯔꯗ ꯆꯥꯎꯅ ꯆꯩꯊꯦꯡ ꯄꯤꯗꯨꯅ ꯐꯨꯗ ꯀ꯭ꯔꯥꯏꯁꯤꯁ ꯊꯣꯔꯛꯄ ꯌꯥꯕꯒꯤ ꯑꯀꯤꯕ ꯂꯩꯔꯕꯅꯤ꯫ ꯑꯁꯤꯒꯨꯝꯕ ꯐꯤꯕꯝ ꯑꯁꯤꯗ ꯍꯥꯟꯅꯗꯒꯤ ꯂꯧꯎ ꯁꯤꯡꯎꯗ ꯃꯥꯡꯖꯤꯜ ꯊꯥꯗꯨꯅ ꯂꯥꯛꯂꯤꯕ ꯀꯛꯆꯤꯡ ꯑꯃꯗꯤ ꯈꯨꯜꯂꯣꯟꯅꯕ ꯈꯨꯜꯁꯤꯡꯒꯤ ꯂꯧꯃꯤꯁꯤꯡꯒꯤ ꯗꯔꯀꯥꯔ ꯂꯩꯕ ꯍꯥꯔ, ꯃꯔꯨꯑꯣꯏꯅ ꯌꯨꯔꯤꯌꯥ ꯑꯁꯤ ꯀꯛꯆꯤꯡꯒꯤ ꯒꯣꯗꯥꯎꯟ ꯑꯃꯗ ꯊꯝꯕꯤꯗꯨꯅ ꯒꯚꯔꯟꯃꯦꯟꯠ ꯀꯟꯇ꯭ꯔꯣꯜ ꯔꯦꯠꯇ ꯐꯪꯍꯟꯒꯗꯕꯅꯤ ꯍꯥꯏꯅ Joint Non Government Voluntary Organisation ꯖꯪꯚꯣ ꯀꯛꯆꯤꯡꯅ ꯊꯥ ꯑꯁꯤꯒꯤ ꯍꯧꯈꯤꯕ ꯇꯥꯡ 16ꯇ ꯑꯣꯅꯔꯦꯕꯜ ꯃꯤꯅꯤꯁꯇꯔ ꯑꯦꯒ꯭ꯔꯤꯀꯜꯆꯔ ꯃꯅꯤꯄꯨꯔ ꯑꯃꯗꯤ ꯆꯤꯐ ꯁꯦꯀ꯭ꯔꯦꯇꯔꯤꯗ ꯑꯏꯕ ꯆꯦꯔꯣꯜ ꯄꯤꯗꯨꯅ ꯍꯥꯏꯖꯈ꯭ꯔꯦ꯫ ꯂꯣꯛꯗꯥꯎꯟꯅ ꯃꯔꯝ ꯑꯣꯏꯗꯨꯅ ꯑꯣꯇꯣ, ꯇꯥꯇꯥ ꯃꯦꯖꯤꯛꯅꯆꯤꯡꯕ ꯄꯕ꯭ꯂꯤꯛ ꯇ꯭ꯔꯥꯟꯁꯄꯣꯔꯠ ꯄꯨꯝꯅꯃꯛ ꯂꯦꯞꯇꯨꯅ ꯂꯩꯔꯤꯉꯩ ꯇꯥꯟꯐꯝ ꯑꯁꯤꯗ ꯑꯔꯥꯞꯄ ꯒꯣꯗꯥꯎꯟꯗꯒꯤ ꯍꯥꯔ ꯂꯧꯍꯟꯅꯕ ꯁꯤꯜꯂꯕꯗꯤ ꯇꯦꯕꯜꯗ ꯂꯧꯕ ꯇꯥꯗꯨꯅ ꯌꯨꯔꯤꯌꯥ ꯍꯥꯔ ꯁꯤꯖꯤꯟꯅꯐꯝ ꯈꯪꯂꯔꯣꯏ꯫ ꯐꯧꯒꯤ ꯃꯔꯨ ꯍꯨꯟꯕ ꯍꯧꯅꯔꯕꯅꯤꯅ ꯍꯤꯔꯝ ꯑꯁꯤꯗ ꯑꯀꯟꯕ ꯃꯤꯠꯌꯦꯡ ꯆꯪꯕꯤꯗꯨꯅ ꯏꯔꯝꯗꯝ ꯑꯁꯤꯒꯤ ꯄꯨꯊꯣꯛꯆꯕ ꯐꯧꯅ ꯆꯥꯛ ꯇꯥꯡꯕꯗꯒꯤ ꯏꯔꯩꯆꯥꯁꯤꯡ ꯀꯟꯅꯕ ꯍꯣꯠꯅꯔꯁꯤ, ꯅꯠꯇ꯭ꯔꯒꯗꯤ ꯃꯅꯤꯄꯨꯔ ꯂꯩꯉꯥꯛꯀꯤ ꯃꯊꯛꯇ ꯑꯀꯟꯕ ꯏꯍꯧ ꯂꯥꯛꯄ ꯌꯥꯏ ꯍꯥꯏꯅ ꯖꯪꯚꯣꯒꯤ ꯄꯕ꯭ꯂꯤꯁꯤꯇꯤ ꯁꯦꯀ꯭ꯔꯦꯇꯔꯤꯒꯤ ꯆꯦꯔꯣꯜ ꯑꯃꯅ ꯍꯥꯏꯔꯤ꯫ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯃꯔꯁꯤꯌꯦꯜ ꯃꯥꯏꯅꯤꯡꯒꯤꯗꯃꯛ ꯀꯣꯏꯜ ꯃꯥꯏꯟ ꯉꯁꯤ ꯑꯣꯛꯁꯟ ꯂꯣꯟꯆ ꯇꯧꯈ꯭ꯔꯦ꯫ ꯚꯤꯗꯤꯑꯣ ꯀꯟꯐꯔꯦꯟꯁꯀꯤ ꯈꯨꯠꯊꯥꯡꯗ ꯂꯣꯟꯆ ꯇꯧꯈꯤꯕꯒꯤ ꯊꯧꯔꯝꯗ ꯄ꯭ꯔꯥꯏꯝ ꯃꯤꯅꯤꯁꯇꯔ ꯃꯣꯗꯤꯅ ꯍꯥꯏꯈꯤꯕꯗ, ꯀꯝꯄꯤꯇꯤꯁꯟ, ꯀꯦꯄꯤꯇꯦꯜ, ꯄꯥꯔꯇꯤꯁꯤꯄꯦꯁꯟ ꯑꯃꯁꯨꯡ ꯇꯦꯛꯅꯣꯂꯣꯖꯤꯒꯤꯗꯃꯛ ꯀꯣꯏꯜ ꯑꯃꯁꯨꯡ ꯃꯥꯏꯅꯤꯡ ꯁꯦꯛꯇꯔ ꯃꯄꯨꯡ ꯐꯥꯅ ꯍꯥꯡꯗꯣꯛꯅꯕ ꯏꯟꯗꯤꯌꯥꯅ ꯋꯥꯔꯦꯞ ꯑꯁꯤ ꯂꯧꯈꯤꯕꯅꯤ꯫ ꯀꯝꯄꯤꯇꯤꯁꯟ ꯑꯃꯁꯨꯡ ꯇ꯭ꯔꯥꯟꯁꯄꯔꯦꯟꯁꯤ ꯌꯥꯎꯗꯕ ꯁꯦꯛꯇꯔ ꯑꯗꯨꯗꯤ ꯑꯆꯧꯕ ꯋꯥꯊꯣꯛ ꯑꯃꯅꯤ꯫ ꯃꯥꯂꯦꯝꯗ ꯈ꯭ꯋꯥꯏꯗꯒꯤ ꯆꯥꯎꯕꯗ ꯃꯔꯤꯁꯨꯕ ꯑꯣꯏꯔꯤꯕ ꯀꯣꯏꯜ ꯃꯥꯏꯟ ꯍꯥꯡꯗꯣꯛꯇꯨꯅ ꯄ꯭ꯔꯥꯏꯚꯦꯠ ꯁꯦꯛꯇꯔꯁꯤꯡꯗ ꯀꯃꯔꯁꯤꯌꯦꯜ ꯀꯣꯏꯜ ꯃꯥꯏꯅꯤꯡ ꯌꯥꯍꯟꯈ꯭ꯔꯦ꯫ ꯄ꯭ꯔꯥꯏꯝ ꯃꯤꯅꯤꯁꯇꯔꯅ ꯃꯈꯥ ꯇꯥꯅ ꯍꯥꯏꯈꯤꯕꯗ, ꯏꯁꯇꯔꯟ ꯑꯃꯁꯨꯡ ꯁꯦꯟꯇ꯭ꯔꯦꯜ ꯏꯟꯗꯤꯌꯥꯗ ꯔꯤꯐꯣꯔꯝꯁꯅ ꯑꯆꯧꯕ ꯇꯥꯟꯖꯥ ꯑꯃ ꯄꯤꯔꯕꯅꯤ꯫ ꯂꯩꯄꯥꯛ ꯑꯁꯤꯗ ꯑꯣꯏꯔꯤꯕ ꯀꯣꯚꯤꯗ-19 ꯂꯥꯏꯆꯠꯅ ꯃꯤꯌꯥꯝꯗ ꯑꯩꯈꯣꯏ ꯃꯤꯄꯥꯜ ꯇꯥꯡꯗꯕ ꯄꯨꯟꯁꯤ ꯃꯍꯤꯡ ꯑꯃꯒꯤꯗꯃꯛ ꯚꯥꯞ ꯇꯥꯍꯜꯂꯕꯅꯤ꯫ ꯂꯣꯀꯦꯜꯒꯤ ꯃꯤꯌꯥꯝꯅ ꯀꯥꯟꯅꯕꯁꯨ ꯍꯟꯗꯕꯅꯤ ꯍꯥꯏꯕ ꯑꯗꯨ ꯚꯥꯞ ꯇꯥꯍꯜꯂꯦ꯫ ꯏꯟꯗꯤꯌꯥꯗ ꯀꯣꯏꯜ ꯔꯤꯖꯥꯔꯚ ꯌꯥꯝꯅ ꯂꯩꯕ ꯗꯤꯁꯇ꯭ꯔꯤꯛ 16 ꯂꯩ ꯍꯥꯏꯈꯤ꯫ ꯂꯗꯥꯈꯀꯤ ꯒꯥꯜꯋꯥꯟ ꯚꯦꯂꯤꯗ ꯆꯥꯏꯅꯥꯒ ꯈꯨꯠ ꯊꯣꯛꯅꯕꯗ ꯌꯥꯎꯈꯤꯕ ꯏꯟꯗꯤꯌꯥꯟ ꯂꯥꯟꯃꯤ ꯄꯨꯝꯅꯃꯛꯀꯤ ꯃꯁꯤꯡ ꯈꯪꯂꯦ ꯍꯥꯏꯅ ꯑꯥꯔꯃꯤꯒꯤ ꯁꯦꯅꯤꯌꯔ ꯑꯣꯐꯤꯁꯤꯌꯦꯜꯁꯤꯡꯅ ꯐꯣꯡꯗꯣꯛꯈ꯭ꯔꯦ꯫ ꯋꯥꯐꯝ ꯑꯁꯤ ꯏꯟꯗꯤꯌꯥꯒꯤ ꯂꯥꯟꯃꯤ ꯈꯔ ꯆꯥꯏꯅꯥꯒꯤ ꯂꯥꯟꯃꯤꯅ ꯐꯥꯖꯤꯟꯈ꯭ꯔꯦ ꯍꯥꯏꯅ ꯍꯥꯏꯅꯔꯛꯄꯗꯒꯤ ꯐꯣꯡꯗꯣꯔꯛꯄꯅꯤ꯫ ꯊꯧꯗꯣꯛ ꯑꯗꯨꯗ ꯏꯟꯗꯤꯌꯥꯒꯤ ꯂꯥꯟꯃꯤ ꯑꯃꯠꯇ ꯃꯥꯡꯈꯤꯕ ꯂꯩꯇꯦ ꯍꯥꯏꯔꯤ꯫ ꯀꯣꯂꯣꯅꯦꯜ ꯑꯃ ꯌꯥꯎꯅ ꯂꯥꯟꯃꯤ 20 ꯁꯤꯈꯤ꯫ ꯕꯩꯖꯤꯡꯅ ꯑꯣꯐꯤꯁꯤꯌꯦꯜ ꯐꯤꯒꯔ ꯄꯤꯗ꯭ꯔꯕꯁꯨ ꯆꯥꯏꯅꯥꯒꯤ ꯂꯥꯟꯃꯤ ꯌꯥꯝꯗ꯭ꯔꯕꯗ 45ꯗꯤ ꯁꯤꯔꯝꯒꯅꯤ ꯍꯥꯏꯔꯤ꯫ ꯊꯧꯗꯣꯛ ꯑꯗꯨ ꯏꯁꯤꯡ ꯐꯝꯖꯤꯟꯗꯨꯅ ꯂꯩꯕ ꯒꯥꯜꯋꯥꯟ ꯇꯨꯔꯦꯜꯗꯒꯤ ꯐꯤꯠ 1500 ꯋꯥꯡꯕ ꯃꯐꯝꯗ ꯂꯩꯄꯥꯛ ꯑꯅꯤꯒꯤ ꯂꯥꯟꯃꯤꯁꯤꯡꯒꯤ ꯃꯔꯛꯇ ꯊꯣꯛꯈꯤꯕꯅꯤ꯫ ꯈꯨꯠꯂꯥꯏ ꯑꯣꯏꯅ ꯌꯣꯠꯆꯩ, ꯌꯣꯠꯂꯤ ꯇꯤꯡꯈꯪꯅ ꯌꯣꯝꯁꯤꯜꯂꯕ ꯅꯨꯡ ꯑꯃꯗꯤ ꯌꯣꯠꯄꯤ ꯊꯥꯔꯕ ꯆꯩꯇꯨꯞꯁꯤꯡ ꯁꯤꯖꯤꯟꯅꯈꯤ ꯍꯥꯏꯔꯤ꯫ ꯊꯧꯗꯣꯛ ꯊꯣꯛꯐꯝ ꯒꯥꯜꯋꯥꯟ ꯚꯦꯂꯤꯒꯤ ꯄꯦꯇ꯭ꯔꯣꯜ ꯄꯣꯏꯟꯠ 14ꯗ ꯂꯩꯄꯥꯛ ꯑꯅꯤꯃꯛꯀꯤ ꯃꯦꯖꯔ ꯖꯦꯅꯔꯦꯜꯁꯤꯡ ꯋꯥꯔꯤ ꯁꯥꯟꯅꯈ꯭ꯔꯦ ꯍꯥꯏꯔꯤ꯫ ꯍꯧꯖꯤꯛ ꯑꯔꯣꯏꯕꯗ ꯃꯔꯨꯑꯣꯏꯕ ꯄꯥꯎ ꯑꯃꯨꯛ ꯍꯟꯅ ꯄꯤꯖꯔꯤ꯫ 19ꯁꯨꯕ The Great June Uprising Unity Dayꯒꯤ ꯊꯧꯔꯝ ꯄꯥꯡꯊꯣꯛꯈ꯭ꯔꯦ꯫ NPPꯅ ꯁꯔꯀꯥꯔ ꯁꯧꯒꯠꯄ ꯇꯣꯛꯈꯤꯕꯗꯨ ꯌꯥꯁꯤꯟꯅꯕ ꯇꯧꯔꯣꯏ ꯍꯥꯏꯅ MLA L ꯖꯌꯟꯇꯀꯨꯃꯥꯔꯅ ꯍꯥꯏꯈ꯭ꯔꯦ꯫ ꯂꯣꯏꯅꯅ ꯄ꯭ꯔꯥꯏꯝ ꯃꯤꯅꯤꯁꯇꯔ ꯅꯔꯦꯟꯗ꯭ꯔ ꯃꯣꯗꯤꯅ ꯀꯣꯏꯜ ꯃꯥꯏꯟꯁꯤꯡꯒꯤ ꯑꯣꯛꯁꯟ ꯉꯁꯤ ꯂꯣꯟꯆ ꯇꯧꯈ꯭ꯔꯦ꯫ ꯉꯁꯤꯒꯤꯗꯃꯛꯇꯗꯤ ꯏꯃꯦꯖ ꯄꯥꯎꯗꯝ ꯄꯤꯖꯕ ꯃꯇꯥꯡ ꯑꯁꯤ ꯂꯣꯏꯁꯤꯟꯖꯔꯤ꯫ ꯃꯤꯌꯥꯝꯕꯨ ꯑꯃꯨꯛ ꯍꯟꯅ ꯈꯨꯔꯨꯝꯖꯔꯤ꯫